ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯕꯦꯝꯃ ꯀꯣꯛꯆꯥꯛꯄꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯗ ꯕꯦꯝꯃ ꯀꯧꯕꯤ ꯁꯣꯅꯣ ꯆꯨꯕꯤ ꯂꯩꯁꯥꯕꯤ ꯃꯆꯥ ꯑꯃ ꯂꯩꯔꯝꯃꯤ꯫ ꯕꯦꯝꯃ ꯃꯃꯥ ꯃꯄꯥ ꯑꯅꯤꯒꯤ ꯅꯥꯏꯇꯣꯝ ꯄꯣꯛꯆꯕꯤ ꯃꯆꯥ ꯅꯤꯉꯣꯜꯅꯤ꯫ ꯕꯦꯝꯃꯒꯤ ꯃꯃꯥꯒꯤ ꯃꯃꯤꯡꯅ ꯁꯅꯥꯔꯩ ꯍꯥꯏꯅ ꯀꯧꯔꯝꯃꯤ, ꯑꯗꯨꯒ ꯃꯄꯥꯒꯤ ꯃꯃꯤꯡꯅ ꯑꯉꯧ ꯍꯥꯏꯅ ꯀꯧꯔꯝꯃꯤ꯫ ꯅꯨꯃꯤꯗꯥꯡ ꯋꯥꯏꯔꯝꯒꯤ ꯃꯇꯝꯅꯤ꯫ ꯕꯦꯝꯃ ꯃꯁꯝ ꯃꯅꯥ ꯏꯐꯥ ꯐꯥꯔꯗꯨꯅ ꯃꯈꯣꯏꯒꯤ ꯊꯣꯡꯖꯤꯜ ꯃꯄꯥꯜ ꯑꯗꯨꯗ ꯂꯦꯞꯇꯨꯅ ꯂꯩꯔꯤ꯫ ꯑꯗꯨꯒ ꯃꯃꯥ ꯁꯅꯥꯔꯩꯁꯨ ꯀꯩꯊꯦꯜ ꯆꯠꯂꯨꯕꯒꯤ ꯍꯜꯂꯛꯂꯝꯃꯤ꯫ ꯃꯥꯁꯨ ꯃꯌꯨꯝ ꯌꯧꯔꯛꯂꯗꯨꯅ ꯃꯈꯣꯏꯒꯤ ꯊꯣꯡꯖꯤꯟꯗ ꯀꯥꯟꯁꯤꯟꯒꯦ ꯍꯥꯏꯗꯨꯅ ꯃꯈꯣꯡ ꯅꯥꯝꯃ ꯑꯗꯨ ꯁꯠ ꯀꯥꯟꯁꯤꯟꯕ ꯍꯧꯔꯛꯄ ꯃꯇꯝ ꯑꯗꯨꯗ ꯈꯪꯍꯧꯗꯅ ꯕꯦꯝꯃꯗꯨ ꯊꯣꯡꯖꯤꯟ ꯃꯔꯨꯝꯗꯒꯤ ꯐꯠ ꯍꯦꯛꯇ ꯆꯣꯡꯊꯣꯔꯛꯏ, ꯑꯗꯨꯒ ꯃꯃꯥꯕꯨ ꯈꯪꯍꯜꯂꯛꯀꯦ ꯃꯇꯥꯒꯨꯝꯅ ꯈꯣꯟꯖꯦꯜ ꯍꯧꯅ ꯈꯪꯂꯥꯎ ꯂꯥꯎꯔꯝꯃꯤ꯫ ꯁꯅꯥꯔꯩꯁꯨ ꯌꯥꯆꯪꯂꯛꯄꯒꯤ ꯈꯔꯒ ꯃꯝꯂꯤ ꯁꯥꯔꯤ ꯇꯧꯕꯗꯨꯗ ꯇꯁꯦꯡꯅ ꯃꯁꯥ ꯑꯗꯨ ꯈꯪꯄ꯭ꯔꯦꯛ ꯈꯪꯂꯗꯨꯅ ꯈꯪꯂꯥꯎ ꯂꯥꯎꯔꯛꯏ꯫ "ꯃꯤꯅꯥꯏ ꯃꯆꯥ ꯀꯅꯥꯅꯣ?" ꯕꯦꯝꯃ ꯈꯣꯟꯖꯦꯜ ꯊꯣꯛꯅ ꯅꯣꯛꯂꯒ ꯍꯥꯏ, "ꯏꯃꯥ, ꯑꯩꯅꯦ꯫ ꯑꯁꯦꯡꯕꯒꯤꯒꯁꯨ ꯈꯪꯉꯤ ꯃꯥꯜꯂꯦ꯫" ꯁꯅꯥꯔꯩ ꯃꯆꯥꯅꯨꯄꯤꯗ ꯁꯥꯎꯅ ꯌꯦꯡꯗꯨꯅ, "ꯍꯩ, ꯕꯦꯝꯃ ꯍꯥꯏꯕꯤ ꯁꯣꯅꯣ ꯆꯨꯕꯤ, ꯀꯣꯛꯆꯥꯛꯄꯤ, ꯅꯪꯕꯨ ꯉꯥꯎꯔꯕ꯭ꯔꯣ? ꯑꯩꯗꯤ ꯑꯁꯦꯡꯕꯒꯤ ꯈꯪꯉꯨꯔꯦꯅꯦꯍꯦ, ꯅꯨꯃꯤꯗꯥꯡ ꯋꯥꯏꯔꯝꯁꯤꯗ ꯀꯥꯆꯤꯟ ꯂꯩꯃꯨ ꯁꯥꯔꯝꯃꯤꯁꯤꯕꯨ ꯀꯔꯤꯒꯤꯅꯣꯕ ꯅꯪꯕꯣ?" "ꯏꯃꯥ, ꯑꯩ ꯀꯣꯛ ꯆꯥꯛꯑꯦ ꯍꯥꯏꯁꯦ ꯀꯅꯥꯅ ꯍꯥꯏꯅꯣ? ꯑꯩꯗꯤ ꯊꯣꯡꯖꯤꯟꯗ ꯁꯨꯝ ꯂꯦꯞꯆꯕꯅꯤ, ꯑꯗꯨꯒ ꯏꯃꯥꯅ ꯄ꯭ꯔꯞ ꯄ꯭ꯔꯞ ꯆꯪꯁꯤꯜꯂꯛꯑꯒ ꯑꯩꯉꯣꯟꯗ ꯈꯪꯍꯟꯕꯤꯔꯦ꯫ ꯑꯗꯨꯒ ꯑꯩꯕꯨ ꯀꯣꯛ ꯆꯥꯛꯑꯦ ꯍꯦꯛꯇ ꯍꯥꯏ꯫ ꯁꯤꯕꯨ ꯀꯩꯒꯤꯅꯣꯕ? ꯑꯩ ꯁꯥꯎꯔꯛꯀꯅꯤꯀꯣ ꯏꯃꯥ꯫ ꯅꯪꯅꯦ, ꯑꯁ꯭ꯋꯥꯏꯗ ꯑꯝꯇ ꯆꯠꯂꯨ꯫ ꯃꯤꯅꯒ ꯍꯥꯏꯕ ꯅꯠꯇꯦ, ꯑꯩꯅ ꯍꯥꯏꯔꯤꯕ, ꯈꯪꯉꯕ? ꯅꯠꯇꯦ꯫ ꯅꯪꯕꯨ, ꯅꯪꯅ ꯍꯦꯛ ꯋꯥꯈꯜ ꯇꯥꯔꯛꯄꯗꯒꯤ ꯉꯁꯤ ꯐꯥꯎꯕꯁꯦ ꯀꯔꯤ ꯃꯊꯣꯡ ꯆꯥꯕ ꯊꯕꯛꯄꯨ ꯇꯧꯈ꯭ꯔꯕꯒꯦ? ꯑꯗꯨꯗꯗꯤꯅꯦ, ꯑꯩꯅ ꯀꯣꯛꯆꯥꯛꯄꯤ, ꯀꯣꯛꯆꯥꯛꯄꯤꯅ ꯍꯥꯏꯔꯤꯗꯣ꯫ ꯑꯗꯨ ꯑꯣꯏꯔꯗꯤ ꯀꯣꯛꯆꯥꯛꯄꯤ ꯑꯩꯕꯨ ꯄꯣꯛꯂꯤꯕꯤ ꯏꯃꯥꯗꯤ ꯁꯣꯅꯣ ꯃꯄꯤ ꯇꯥꯔꯦ꯫" ꯁꯅꯥꯔꯩ ꯋꯥ ꯉꯥꯡꯅ ꯉꯥꯡꯅ ꯏꯃꯨꯡꯂꯣꯝꯗ ꯆꯪꯈꯤꯔꯝꯃꯤ꯫ "ꯃꯁꯤꯒꯤ ꯑꯉꯥꯡ ꯑꯁꯤꯒ ꯂꯩꯃꯤꯟꯅꯕꯁꯦ ꯑꯩ ꯃꯤꯍꯨꯜꯒ ꯂꯣꯏꯅ ꯆꯦꯟꯈꯤꯗꯅ ꯅꯣꯡꯃꯗꯤ ꯁꯤꯕ ꯁꯣꯏꯗ꯭ꯔꯕꯅꯤ꯫" ꯕꯦꯝꯃꯁꯨ ꯃꯃꯥꯒꯤ ꯃꯇꯨꯡ ꯏꯟꯅꯔꯛꯂꯤ꯫ ꯁꯅꯥꯔꯩ ꯃꯥꯅ ꯂꯩꯔꯛꯂꯤꯕ ꯄꯣꯠꯆꯩꯁꯤꯡ ꯑꯗꯨ ꯆꯥꯛꯈꯨꯝ ꯃꯃꯥꯡ ꯑꯗꯨꯗ ꯇꯞꯅ ꯊꯝꯂꯒ ꯍꯥꯏ, "ꯏꯍꯦ, ꯍꯧꯖꯤꯛ ꯆꯥꯛ ꯊꯣꯡꯅꯅꯕꯁꯤꯡꯁꯨ ꯑꯃꯠꯇ ꯂꯧꯁꯤꯜꯂꯝꯗ꯭ꯔꯤꯅꯦ ꯁꯤꯗꯤ꯫ ꯏꯃꯥ, ꯆꯥꯛ ꯂꯥꯝꯃꯤ꯫" "ꯕꯦꯝꯃ, ꯅꯪꯕꯨ ꯁꯤꯡꯁꯤ ꯈꯤꯇꯁꯨ ꯂꯧꯁꯤꯜꯂꯝꯃꯨ ꯌꯥꯗ꯭ꯔꯣ?" "ꯑꯦ, ꯁꯤꯡ ꯀꯥꯏ ꯂꯩꯒꯦ? ꯑꯩꯗꯤ ꯈꯪꯁꯨ ꯈꯪꯗꯅ ꯀꯃꯥꯏ ꯂꯧꯁꯤꯟꯗꯣꯏꯅꯣ?" "ꯈꯪꯉꯣꯏ, ꯈꯪꯉꯣꯏ, ꯎꯔꯣꯏ꯫ ꯅꯪꯗꯤ ꯅꯃꯤꯠꯇꯣ ꯂꯨꯈꯝꯗ ꯄꯥꯟꯕꯅꯤꯅ ꯁꯨꯃꯥꯡ ꯃꯇꯣꯟꯗ ꯐꯧꯔꯤꯕ ꯁꯤꯡꯁꯤꯡꯁꯦ ꯑꯃꯠꯇ ꯎꯔꯝꯃꯣꯏ꯫ ꯅꯃꯤꯠꯇꯣ ꯀꯣꯊꯣꯛꯑꯒ ꯐꯒꯗꯕꯅꯤ꯫" ꯕꯦꯝꯃ ꯊꯧꯁꯥꯗꯅ ꯈꯨꯝꯃꯤ, "ꯏꯃꯥ, ꯑꯩꯒꯤ ꯃꯤꯠꯁꯦ ꯂꯧꯊꯣꯛ ꯂꯧꯁꯤꯟ ꯌꯥꯕ꯭ꯔꯥ?" "ꯑꯣ, ꯑꯩꯒꯤ ꯂꯥꯏꯕꯛꯁꯦ ꯀꯌꯥꯗ ꯊꯤꯈ꯭ꯔꯕꯅꯣꯕ꯫ ꯁꯤꯒꯨꯝꯕ ꯁꯣꯅꯣ ꯊꯨꯡꯕꯤ ꯃꯀꯣꯛ ꯆꯥꯛꯄꯤ ꯏꯆꯥ ꯄꯣꯛꯇꯣꯏ ꯁꯔꯨꯛꯄꯨꯗꯤ ꯄꯣꯛꯂꯝꯗꯕꯅ ꯍꯦꯟꯅ ꯐꯩ꯫" ꯃꯃꯥꯒꯤ ꯋꯥꯍꯩꯗꯨꯗ ꯕꯦꯝꯃ ꯁꯥꯎꯔꯞꯅ, "ꯏꯃꯥ, ꯑꯗꯨꯗꯤ ꯑꯩ ꯑꯃꯨꯛ ꯆꯠꯆꯈ꯭ꯔꯒꯦ꯫ ꯑꯗꯨꯅꯅꯦ, ꯑꯩꯁꯦ ꯍꯥꯟꯅꯒꯤ ꯃꯐꯝꯗꯨꯗ ꯑꯝꯇ ꯊꯤꯟꯕꯤꯌꯨ꯫ ꯑꯗꯨꯗꯤꯅꯦ, ꯅꯣꯏ ꯅꯄꯥꯗꯨꯗ ꯍꯥꯏꯔꯨꯔꯣ꯫" ꯇꯥꯟꯖꯥꯗꯨꯗ ꯃꯄꯥ ꯑꯉꯧꯁꯨ ꯆꯪꯂꯛꯇꯨꯅ, "ꯍꯩ, ꯀꯔꯤꯅꯣꯅꯦ ꯃꯃꯥ, ꯑꯩꯉꯣꯟꯗ ꯍꯥꯏꯔꯨꯆꯣ ꯍꯥꯏꯗꯨꯕꯣ?" ꯕꯦꯝꯃꯅ ꯑꯣꯏꯅ ꯍꯥꯏꯔꯛꯂꯝꯃꯤ, "ꯕꯥꯕꯥ, ꯏꯃꯥꯅ ꯑꯩꯁꯦ ꯁꯣꯅꯣ ꯆꯨꯏ, ꯀꯣꯛ ꯆꯥꯛꯑꯦ ꯍꯥꯏꯔꯤꯕ꯫ ꯑꯗꯨꯒ ꯑꯩꯒꯨꯝꯕ ꯏꯆꯥ ꯄꯣꯛꯇꯧ ꯁꯔꯨꯛꯄꯨꯗꯤ ꯄꯣꯛꯑꯝꯗꯕꯅ ꯐꯩ ꯍꯥꯏꯔꯤꯕ꯫ ꯑꯗꯨꯅꯅꯦ ꯄꯥꯕ, ꯑꯩ ꯅꯣꯏꯒꯤ ꯅꯔꯛꯇ ꯑꯩ ꯂꯩꯖꯔꯔꯣꯏ꯫ ꯑꯩꯕꯨ ꯍꯥꯟꯅꯒꯤ ꯂꯩꯐꯝꯗꯨꯗ ꯊꯤꯟꯕꯤꯌꯨ ꯄꯥꯕ꯫ ꯑꯩꯁꯦ ꯀꯗꯥꯏꯗꯒꯤ ꯂꯥꯛꯄꯅꯣ? ꯑꯩ ꯊꯤꯜꯂꯨ ꯄꯥꯕ꯫" "ꯏꯍꯦ, ꯏꯆꯥ ꯊꯣꯏꯕꯤ, ꯑꯗꯨꯃꯥꯏꯅ ꯍꯥꯏꯅꯨꯅꯦ꯫ ꯅꯃꯥ ꯑꯉꯥꯎꯕꯤꯁꯤꯒ ꯃꯥꯟꯅꯒꯅꯨꯀꯣ꯫ ꯏꯆꯥꯗꯤ ꯋꯥꯈꯜ ꯇꯥꯈ꯭ꯔꯄꯣꯠꯅꯤ꯫" ꯕꯦꯝꯃ ꯅꯣꯛꯐꯦꯠ ꯇꯧꯔꯒ, "ꯑꯗꯨꯅꯤ ꯄꯥꯕ, ꯑꯩ ꯀꯣꯛ ꯆꯥꯛꯇꯦꯀꯣ?" "ꯆꯥꯛꯇꯦ, ꯆꯥꯛꯇꯦ꯫ ꯏꯆꯥꯗꯤ ꯑꯣꯟꯊꯣꯛꯅ ꯃꯔꯝ ꯃꯣꯛꯈ꯭ꯔ ꯄꯣꯠꯅꯤ꯫" ꯑꯁꯨꯝꯅ ꯅꯨꯃꯤꯠꯇꯨ ꯍꯧꯈ꯭ꯔꯦ꯫ ꯅꯣꯡꯉꯥꯜꯂꯝꯂꯕꯗ ꯕꯦꯝꯃꯗꯨ ꯃꯈꯣꯏꯒꯤ ꯃꯅꯥꯛ ꯅꯛꯅ ꯂꯩꯔꯤꯕ ꯃꯍꯩꯁꯪ ꯑꯗꯨꯗ ꯂꯥꯏꯔꯤꯛ ꯇꯝꯕ ꯆꯠꯈꯤꯔꯝꯃꯤ꯫ ꯃꯍꯩꯁꯪꯗꯨ ꯍꯦꯛ ꯌꯧꯔꯛꯄꯒ ꯉꯥꯏꯍꯥꯛꯀꯤ ꯃꯇꯨꯡꯗ ꯑꯣꯖꯥ ꯑꯃ ꯆꯪꯂꯛꯇꯨꯅ ꯂꯥꯏꯔꯤꯛ ꯇꯥꯛꯄ ꯍꯧꯔꯝꯃꯤ꯫ ꯑꯗꯨꯕꯨ ꯕꯦꯝꯃꯗꯤ ꯑꯣꯖꯥꯅ ꯂꯥꯏꯔꯤꯛ ꯇꯥꯛꯂꯤꯕꯗꯨ ꯄꯨꯛꯅꯤꯡ ꯆꯪꯅ ꯇꯥꯔꯝꯗꯦ꯫ ꯃꯥꯒ ꯐꯝꯃꯤꯟꯅꯔꯤꯕ ꯃꯃꯥꯟꯅꯕꯤꯁꯤꯡ ꯑꯗꯨꯒ ꯅꯥꯛ ꯌꯦꯠꯇ ꯃꯥꯅ ꯃꯈꯨꯠꯑꯣ ꯃꯁꯥꯋꯣ ꯇꯧꯗꯨꯅ ꯆꯤꯔꯣꯜ ꯇꯧꯔꯤ꯫ ꯕꯦꯝꯃꯒꯤ ꯃꯇꯧꯗꯨ ꯎꯔꯒ ꯑꯣꯖꯥ ꯑꯗꯨ ꯁꯥꯎꯔꯞꯅ ꯍꯥꯏꯔꯛꯂꯝꯃꯤ, "ꯕꯦꯝꯃ, ꯀꯩꯅꯣ ꯅꯪ ꯇꯧꯔꯤꯗꯣ?" "ꯑꯣꯖꯥ, ꯑꯩꯒꯤꯁꯦ ꯃꯣꯏꯗ ꯂꯛꯅꯔꯤꯅꯦ꯫" "ꯕꯦꯝꯃ, ꯑꯣꯖꯥ ꯋꯥ ꯍꯥꯏꯒꯦ ꯃꯨꯟꯅ ꯇꯥꯎ꯫ ꯑꯣꯖꯥꯅ ꯂꯥꯏꯔꯤꯛ ꯇꯥꯛꯂꯤꯉꯩꯗ ꯑꯗꯨꯝꯅ ꯇꯧꯕ ꯐꯠꯇꯦ꯫ ꯉꯁꯤꯅ ꯉꯁꯤ ꯑꯣꯏꯔꯦ, ꯃꯇꯨꯡꯗꯗꯤ ꯑꯗꯨꯝꯅ ꯇꯧꯒꯅꯨ꯫" "ꯍꯣꯏ ꯑꯣꯖꯥ꯫" ꯃꯤꯀꯨꯞ ꯈꯔꯒꯤ ꯃꯇꯨꯡꯗ ꯑꯣꯖꯥ ꯑꯗꯨ ꯑꯉꯥꯡꯁꯤꯡ ꯑꯗꯨ ꯄꯔꯥ ꯈꯔ ꯇꯥꯛꯂꯝꯂꯕ ꯃꯇꯨꯡꯗ ꯊꯣꯛꯈ꯭ꯔꯦ꯫ ꯑꯣꯖꯥ ꯑꯗꯨ ꯊꯣꯛꯈ꯭ꯔꯕ ꯃꯇꯨꯡꯗ ꯑꯣꯖꯥ ꯅꯨꯄꯤ ꯑꯃ ꯑꯃꯨꯛ ꯆꯪꯂꯛꯂꯝꯃꯤ꯫ ꯑꯗꯨꯕꯨ ꯍꯟꯗꯛ ꯆꯪꯂꯛꯂꯤꯕ ꯑꯣꯖꯥ ꯑꯗꯨꯗꯤ ꯌꯥꯝꯅ ꯇꯨꯝꯒꯟꯕꯤ, ꯎꯏꯒꯟꯕꯤ ꯑꯣꯏꯔꯝꯃꯤ꯫ ꯑꯗꯨꯅ ꯃꯥꯁꯨ ꯑꯉꯥꯡꯁꯤꯡ ꯑꯗꯨ ꯂꯥꯏꯔꯤꯛ ꯄꯥꯎ ꯍꯥꯏꯅ ꯍꯥꯏꯔꯝꯂꯒ ꯐꯥꯟꯗ ꯐꯝꯂꯝꯕꯗꯒꯤ ꯎꯏꯗꯨꯅ ꯂꯩꯊꯣꯛꯈꯤꯔꯝꯃꯤ꯫ ꯑꯣꯖꯥ ꯅꯨꯄꯤꯗꯨ ꯃꯌꯥꯒ ꯀꯥꯔꯞ ꯇꯧꯔꯗꯨꯅ ꯃꯉꯛꯀꯥꯗꯨ ꯊꯣꯛ ꯊꯣꯛ ꯆꯤꯡꯂꯒ ꯌꯥꯝ ꯅꯨꯡꯉꯥꯏꯅ ꯎꯏꯗꯨꯅ ꯂꯩꯔꯤ꯫ ꯃꯗꯨꯒꯤ ꯇꯥꯟꯖꯥ ꯑꯗꯨꯗ ꯕꯦꯝꯃꯁꯨ ꯑꯣꯖꯥ ꯑꯗꯨꯗ ꯌꯦꯡꯂꯛꯄꯗ ꯑꯣꯏꯔꯝꯂꯤꯕ ꯐꯤꯕꯝ ꯑꯗꯨ ꯎꯕꯗ ꯐꯨꯛ ꯍꯧꯒꯠꯂꯤ꯫ ꯕꯦꯝꯃꯒꯤ ꯃꯃꯥꯟꯅꯕꯤ ꯑꯃꯅ ꯍꯥꯏ, "ꯕꯦꯝꯃ, ꯀꯥꯏ ꯆꯠꯇꯣꯏꯅꯣ?" ꯕꯦꯝꯃ ꯁꯣꯟꯊꯥꯡꯅꯅ ꯍꯥꯏ, "ꯁ꯭ꯁ, ꯂꯥꯡꯒꯅꯨ, ꯑꯩ ꯇꯧꯒꯦ ꯌꯦꯡꯉꯨ꯫" ꯋꯥꯗꯣ ꯍꯥꯏꯔꯝꯂꯒ ꯕꯦꯝꯃꯗꯣ ꯑꯣꯖꯥ ꯅꯨꯄꯤꯗꯨꯒꯤ ꯃꯅꯥꯛꯇ ꯆꯪꯁꯤꯟꯈꯤꯔꯝꯃꯤ꯫ ꯑꯗꯨꯒ ꯃꯥꯅ ꯄꯥꯏꯔꯛꯂꯤꯕ ꯃꯨꯛ ꯑꯗꯨꯅ ꯑꯣꯖꯥ ꯅꯨꯄꯤ ꯑꯗꯨꯒꯤ ꯃꯃꯥꯏꯗꯨꯗ ꯌꯦꯛꯁꯤꯜꯂꯗꯨꯅ ꯃꯀꯣꯏꯒ ꯆꯣꯡꯍꯟꯈꯤꯔꯝꯃꯤ꯫ ꯑꯗꯨꯒ ꯑꯣꯖꯥ ꯅꯨꯄꯤ ꯑꯗꯨꯁꯨ ꯃꯥꯒꯤ ꯃꯃꯥꯏ ꯑꯗꯨꯗ ꯀꯔꯤꯒꯨꯝꯕ ꯄꯣꯠꯁꯛ ꯑꯃꯅ ꯊꯦꯡꯂꯛꯄꯒꯨꯝ ꯇꯧꯔꯛꯄ ꯑꯗꯨꯗ ꯃꯈꯨꯠ ꯑꯗꯨ ꯑꯃꯨꯛ ꯁꯠ ꯁꯠ ꯍꯥꯏꯔꯛꯂꯝꯃꯤ꯫ ꯕꯦꯝꯃꯁꯨ ꯃꯁꯥꯗꯨ ꯁꯠ ꯁꯠ ꯆꯠꯊꯣꯛꯂꯝꯃꯤ꯫ ꯉꯥꯏꯍꯥꯛꯀꯤ ꯃꯇꯨꯡ ꯑꯗꯨꯗ ꯑꯣꯖꯥ ꯅꯨꯄꯤ ꯑꯗꯨꯒꯤ ꯃꯥꯏꯊꯣꯡ ꯑꯗꯨ ꯕꯦꯝꯃꯅ ꯌꯦꯛꯁꯤꯟꯕ ꯇꯩꯁꯤꯟꯕ ꯂꯣꯏꯈ꯭ꯔꯦ꯫ ꯃꯗꯨ ꯂꯣꯏꯔꯒ ꯃꯍꯥꯛꯁꯨ ꯃꯥꯒꯤ ꯐꯝꯐꯝ ꯑꯗꯨꯗ ꯐꯝꯗꯨꯅ ꯂꯩꯈꯤꯔꯝꯃꯤ꯫ ꯑꯗꯨꯒ ꯃꯐꯝ ꯑꯗꯨꯗ ꯂꯩꯔꯤꯕ ꯑꯉꯥꯡꯁꯤꯡ ꯑꯗꯨꯗꯤ ꯊꯤꯛ ꯊꯤꯛ ꯅꯣꯛꯂꯤ꯫ ꯑꯉꯥꯡꯁꯤꯡ ꯑꯗꯨꯅ ꯅꯣꯛꯂꯒ ꯀꯣꯏꯔꯥꯡ ꯂꯥꯡꯂꯛꯄ ꯑꯗꯨꯗ ꯑꯣꯖꯥ ꯅꯨꯄꯤꯗꯨ ꯃꯃꯤꯠ ꯁꯤꯡꯂꯛꯇꯨꯅ ꯍꯥꯏꯔꯛꯂꯝꯃꯤ, "ꯀꯩꯅꯣ ꯅꯣꯏꯅ ꯂꯥꯡꯉꯤꯗꯣ? ꯑꯩꯅ ꯄꯔꯥ ꯄꯥꯎ ꯍꯥꯏꯕꯗꯨꯕꯨ ꯅꯣꯏꯕꯨ ꯐꯥꯔꯕ꯭ꯔꯣ?" ꯑꯣꯖꯥ ꯅꯨꯄꯤꯗꯨꯒꯤ ꯁꯛꯇꯝꯗꯨ ꯎꯕꯗ ꯑꯉꯥꯡꯁꯤꯡ ꯑꯗꯨꯗꯤ ꯑꯗꯨꯝ ꯅꯣꯛꯂꯤ꯫ ꯃꯇꯝ ꯑꯗꯨꯗ ꯑꯣꯖꯥ ꯅꯨꯄꯤ ꯑꯗꯨꯅ ꯃꯤ ꯎꯁꯤꯠꯇꯦ ꯍꯥꯏꯗꯨꯅ ꯆꯩꯔꯛꯂꯝꯃꯤ꯫ "ꯍꯩ, ꯀꯩꯒꯤꯅꯣ ꯅꯣꯏꯅ ꯑꯩꯉꯣꯟꯗ ꯌꯦꯡꯉꯒ ꯅꯣꯛꯏꯗꯣ? ꯅꯠꯇꯦ, ꯅꯣꯏꯒꯤꯗꯣ ꯑꯩꯉꯣꯟꯗ ꯃꯤ ꯎꯁꯤꯠꯇ꯭ꯔꯤꯔꯣ?" ꯑꯣꯖꯥ ꯅꯨꯄꯤ ꯑꯗꯨꯅ ꯁꯥꯎꯔꯛꯄ ꯑꯗꯨꯗ ꯑꯉꯥꯡ ꯑꯃꯅ ꯍꯥꯏꯔꯛꯏ, "ꯑꯣꯖꯥ, ꯑꯣꯖꯥꯒꯤ ꯃꯥꯏꯗꯣ ꯃꯤꯡꯁꯦꯜ ꯑꯃꯨꯛꯇ ꯌꯦꯡꯕꯤꯌꯣ꯫" ꯑꯣꯖꯥ ꯅꯨꯄꯤꯗꯣ ꯃꯈꯨꯠꯇꯨꯅ ꯃꯃꯥꯏ ꯑꯗꯨꯗ ꯍꯥꯏꯐꯦꯠ ꯅꯥꯟꯗꯨꯅ ꯌꯦꯡꯉꯤ, ꯑꯗꯨꯕꯨ ꯃꯈꯨꯠ ꯑꯗꯨꯗ ꯃꯨꯛ ꯃꯆꯨꯒꯨꯝꯅ ꯇꯧꯕ ꯈꯔ ꯃꯃꯤ ꯁꯥꯃꯤ ꯑꯣꯏꯅ ꯇꯩꯔꯛꯂꯝꯃꯤ꯫ ꯑꯗꯨꯗꯒꯤ ꯑꯣꯖꯥ ꯅꯨꯄꯤꯗꯨ ꯃꯄꯥꯟꯗ ꯄ꯭ꯔꯞ ꯄ꯭ꯔꯞ ꯊꯣꯛꯈ꯭ꯔꯦ꯫ ꯑꯣꯖꯥ ꯑꯗꯨ ꯍꯦꯛ ꯊꯣꯛꯈꯤꯕꯒ ꯕꯦꯝꯃꯗꯨ ꯁꯣꯟꯊꯥꯡꯅꯅ ꯍꯥꯏꯖꯩ, "ꯑꯣ, ꯑꯩꯁꯦ ꯉꯁꯤꯗꯤ ꯁꯤꯕ ꯁꯣꯏꯗ꯭ꯔꯦꯍꯦ꯫" ꯑꯉꯥꯡ ꯑꯃꯅ ꯑꯃꯨꯛ, "ꯁꯤꯖꯒꯦ ꯍꯥꯏꯗꯨꯅ ꯇꯧꯔꯨꯔꯕꯗꯤ ꯁꯤꯔꯣ ꯅꯪ꯫" ꯃꯗꯨꯒꯤ ꯇꯥꯟꯖꯥ ꯑꯗꯨꯗ ꯃꯄꯥꯟꯂꯣꯝꯗꯒꯤ ꯑꯍꯧꯕ ꯈꯣꯟꯖꯦꯜꯗ ꯃꯌꯥꯝ ꯆꯪꯗꯨꯅ ꯅꯣꯛꯄꯒꯤ ꯃꯈꯣꯜ ꯑꯃ ꯇꯥꯔꯛꯈꯤ꯫ ꯑꯗꯨꯒ ꯑꯣꯖꯥ ꯅꯨꯄꯤ ꯑꯗꯨ ꯌꯥꯝꯅ ꯁꯥꯎꯅ ꯑꯃꯨꯛ ꯆꯪꯂꯛꯇꯨꯅ ꯍꯥꯏ, "ꯍꯩ, ꯅꯣꯏ ꯂꯣꯏꯅ ꯂꯦꯞꯄꯨ꯫ ꯑꯉꯥꯡꯁꯤꯡꯗꯨ ꯂꯣꯏꯅ ꯂꯦꯞꯈꯠꯇꯨꯅ ꯇꯨꯝꯂꯤ ꯇꯨꯝꯂꯤ ꯂꯩꯔꯤ꯫ ꯑꯣꯖꯥ ꯅꯨꯄꯤꯗꯨꯅ, "ꯀꯅꯥꯅꯅꯣ ꯑꯩꯒꯤ ꯃꯥꯏꯗ ꯇꯩꯁꯤꯜꯂꯤꯕ, ꯌꯦꯛꯁꯤꯜꯂꯤꯕ ꯃꯌꯥꯝꯁꯦ? ꯌꯥꯝ ꯊꯨꯅ ꯅꯔꯣꯜ ꯆꯨꯝꯃꯨ!" ꯑꯉꯥꯡꯁꯤꯡ ꯑꯗꯨ ꯇꯨꯃꯤꯟ ꯇꯨꯃꯤꯟ ꯂꯩꯅꯩ꯫ ꯑꯣꯖꯥ ꯅꯨꯄꯤꯗꯨꯅ ꯑꯃꯨꯛꯁꯨ ꯍꯥꯏ, "ꯑꯩꯅ ꯍꯪꯉꯤꯁꯦ ꯅꯣꯏꯗ ꯅꯠꯇ꯭ꯔꯣ?" ꯃꯇꯝꯗꯨꯗ ꯕꯦꯝꯃꯗꯨ ꯇꯞꯅ ꯍꯧꯒꯠꯂꯛꯏ꯫ "ꯑꯣꯖꯥ, ꯑꯩꯅꯅꯤ꯫" ꯑꯣꯖꯥ ꯅꯨꯄꯤꯗꯨ ꯃꯈꯨꯠꯇ ꯆꯩ ꯑꯃ ꯄꯥꯏꯔꯒ, "ꯅꯪ ꯁꯤꯗ ꯂꯥꯎ꯫" ꯕꯦꯝꯃꯁꯨ ꯇꯞꯅ ꯆꯪꯁꯤꯜꯂꯛꯏ꯫ ꯑꯣꯖꯥ ꯅꯨꯄꯤ ꯑꯗꯨꯅ, "ꯍꯦ, ꯀꯔꯤꯒꯤꯅꯣ ꯅꯪꯅ ꯑꯩꯉꯣꯟꯗ ꯑꯃꯨꯛ ꯇꯩꯁꯤꯜꯂꯤꯁꯦ?" ꯕꯦꯝꯃ ꯇꯞꯅ, "ꯑꯣꯖꯥ, ꯑꯣꯖꯥꯅ ꯁꯨꯝ ꯎꯏꯕꯗꯨꯗ ꯑꯩꯅ ꯂꯛꯅꯅꯤꯡꯗꯅ ꯇꯧꯕꯅꯤ꯫" ꯑꯣꯖꯥ ꯅꯨꯄꯤꯗꯨ ꯋꯥꯍꯩ ꯑꯝꯇ ꯍꯥꯏꯗꯦ꯫ ꯑꯗꯨꯒ ꯕꯦꯝꯃꯗ ꯃꯥꯅ ꯄꯥꯏꯔꯤꯕ ꯆꯩꯗꯨꯅ ꯐꯠ ꯐꯠ ꯀꯜꯂꯝꯃꯤ꯫ ꯕꯦꯝꯃꯁꯨ ꯆꯩꯅꯥ ꯈꯥꯡꯕ ꯉꯝꯖꯗ ꯑꯃꯨꯛ ꯀꯞꯂꯤ꯫ ꯑꯣꯖꯥ ꯅꯨꯄꯤꯗꯨꯅ ꯁꯥꯎꯅ ꯍꯥꯏꯔꯤꯕ ꯋꯥꯗꯨ ꯇꯥꯕꯗ ꯊꯪꯅꯕ ꯀꯥꯗ ꯂꯩꯔꯤꯕ ꯑꯣꯖꯥꯁꯤꯡ ꯑꯗꯨꯅꯁꯨ ꯇꯥꯔꯗꯨꯅ ꯆꯦꯟꯁꯤꯜꯂꯛꯂꯝꯃꯤ꯫ ꯑꯗꯨꯒ ꯋꯥꯔꯤ ꯄꯨꯝꯕ ꯍꯪꯂꯕ ꯃꯇꯨꯡꯗ ꯑꯇꯩ ꯑꯣꯖꯥꯁꯤꯡꯗꯨꯅ ꯍꯥꯏꯔꯛꯏ, "ꯑꯣꯖꯥ ꯁꯈꯤ, ꯑꯉꯥꯡꯗ ꯇꯥꯏꯅꯕꯤꯒꯅꯨ꯫ ꯑꯣꯖꯥꯅ ꯀꯩꯗꯧꯔꯒ ꯂꯩꯔꯤꯉꯩꯗ ꯑꯁꯨꯛ ꯊꯤꯅ ꯕꯦꯝꯃꯅ ꯌꯦꯛꯁꯤꯜꯂꯤꯕꯅꯣ?" ꯑꯣꯖꯥ ꯅꯨꯄꯤꯗꯨ ꯈꯨꯝꯐꯝ ꯈꯪꯗꯦ, ꯏꯛ ꯑꯥ ꯏꯛ ꯑꯥ ꯇꯧꯗꯨꯅ ꯂꯩꯔꯤ꯫ ꯑꯗꯨꯒ ꯕꯦꯝꯃꯅ ꯑꯣꯏꯅ ꯈꯨꯝꯂꯛꯏ, "ꯑꯣꯖꯥ ꯃꯌꯥꯝ, ꯑꯣꯖꯥ ꯁꯈꯤꯁꯦ ꯑꯗꯨꯝ ꯎꯏꯔꯒ ꯂꯩꯔꯤꯕ꯫ ꯑꯗꯨꯗ ꯑꯩꯅ ꯁꯥꯎꯅꯤꯡꯗꯅ ꯌꯦꯛꯁꯤꯟꯕꯅꯤ꯫" ꯑꯁꯨꯝꯅ ꯕꯦꯝꯃꯗꯨ ꯑꯣꯖꯥ ꯑꯇꯩꯁꯤꯡ ꯑꯗꯨꯅ ꯆꯩꯕꯒꯤ ꯃꯍꯨꯠꯇ ꯍꯥꯏꯔꯛꯂꯝꯃꯤ, "ꯕꯦꯝꯃ, ꯍꯌꯦꯡꯈꯩꯗꯤ ꯅꯈꯣꯏꯕꯨ ꯂꯥꯏꯔꯤꯛ ꯇꯥꯛꯄ ꯆꯪꯂꯛꯂꯤꯕ ꯑꯣꯖꯥ ꯅꯨꯄꯥ ꯅꯠꯇ꯭ꯔꯒ ꯑꯣꯖꯥ ꯅꯨꯄꯤ ꯑꯗꯣ, ꯃꯗꯨꯗ ꯂꯥꯏꯔꯤꯛ ꯇꯥꯛꯇꯗꯨꯅ ꯎꯏꯔꯒ ꯂꯩꯔꯕꯗꯤꯅꯦ, ꯌꯦꯛꯁꯤꯟꯕꯇ ꯅꯠꯇꯦ, ꯃꯁꯝ ꯑꯗꯨ ꯐꯣꯏꯗꯠꯂꯨ꯫" ꯑꯣꯖꯥꯁꯤꯡꯒꯤ ꯋꯥꯗꯨ ꯇꯥꯕꯗ ꯕꯦꯝꯃꯗꯤ ꯍꯔꯥꯎꯗꯨꯅ ꯍꯥꯏ, "ꯍꯌꯦꯡꯒ ꯑꯃꯨꯛ ꯎꯏꯔꯛꯂꯕꯗꯤ ꯑꯣꯖꯥ ꯁꯈꯤꯒꯤ ꯃꯁꯝꯁꯦ ꯂꯣꯏꯅ ꯐꯣꯏꯗꯠꯀꯦꯀꯣ ꯑꯣꯖꯥ꯫" ꯑꯁꯨꯝꯅ ꯅꯨꯃꯤꯠꯇꯨꯃꯁꯨ ꯍꯧꯈꯤꯔꯝꯃꯤ꯫ ꯃꯗꯨꯒꯤ ꯃꯇꯨꯡ ꯇꯥꯔꯛꯄꯗ ꯅꯣꯡꯃ ꯅꯣꯡꯃ ꯍꯧꯈꯤꯗꯨꯅ ꯉꯁꯤꯗꯤ ꯕꯦꯝꯃꯁꯨ ꯂꯩꯁꯥꯕꯤ ꯆꯞ ꯆꯥꯅ ꯐꯥꯔꯛꯂꯝꯃꯤ꯫ ꯑꯗꯨꯕꯨ ꯃꯍꯥꯛ ꯂꯩꯁꯥꯕꯤ ꯐꯥꯔꯕꯁꯨ ꯉꯥꯎꯕꯗꯤ ꯍꯜꯂꯝꯗꯦ꯫ ꯅꯣꯡꯃꯒꯤ ꯅꯨꯃꯤꯠ ꯑꯃꯗ ꯕꯦꯝꯃꯗꯨ ꯀꯩꯊꯦꯜꯗ ꯆꯠꯂꯝꯃꯤ꯫ ꯃꯇꯝ ꯑꯗꯨꯗ ꯃꯥꯒ ꯂꯣꯡꯒꯥ ꯑꯣꯏꯒꯗꯕ ꯄꯥꯈꯪ ꯑꯃꯁꯨ ꯁꯥꯏꯀꯜ ꯊꯧꯗꯨꯅ ꯂꯥꯛꯂꯝꯃꯤ꯫ ꯍꯥꯏꯔꯤꯕ ꯅꯨꯄꯥꯗꯨ ꯎꯕꯗ ꯕꯦꯝꯃꯗꯤ ꯃꯃꯤꯠ ꯀꯨꯞꯇꯅ ꯌꯦꯡꯂꯝꯃꯤ꯫ ꯇꯁꯦꯡꯅ ꯃꯍꯥꯛꯅ ꯄꯥꯈꯪ ꯑꯗꯨꯕꯨ ꯅꯨꯡꯁꯤꯕ ꯐꯥꯎꯕꯒꯤ ꯌꯦꯡꯂꯤꯕ꯭ꯔꯥ ꯅꯠꯇ꯭ꯔꯒ ꯀꯔꯤꯒꯤ ꯌꯦꯡꯂꯤꯕꯅꯣ ꯍꯥꯏꯕꯗꯨꯗꯤ ꯈꯟꯕꯗ ꯈꯟꯐꯝ ꯊꯣꯛꯇꯦ꯫ ꯕꯦꯝꯃꯒꯤ ꯃꯇꯧꯗꯨ ꯎꯕꯗ ꯄꯥꯈꯪ ꯑꯗꯨꯁꯨ ꯍꯥꯏꯐꯦꯠ ꯅꯣꯛꯁꯤꯟꯅꯕꯒꯨꯝꯅ ꯇꯧꯔꯛꯂꯝꯃꯤ꯫ ꯄꯥꯈꯪ ꯑꯗꯨꯅ ꯍꯥꯏꯐꯦꯠ ꯅꯣꯛꯄꯒꯤ ꯃꯑꯣꯡ ꯇꯧꯔꯝꯕ ꯑꯗꯨꯗ ꯕꯦꯝꯃꯗꯨ ꯁꯨꯝ ꯆꯠꯂꯝꯕꯗꯒꯤ ꯈꯪꯍꯧꯗꯅ ꯈꯪꯂꯥꯎ ꯂꯥꯎꯗꯨꯅ ꯍꯥꯏꯔꯛꯏ, "ꯍꯦ ꯅꯨꯄꯥ, ꯅꯪ ꯉꯥꯏꯈꯣ!" ꯑꯗꯨꯕꯨ ꯄꯥꯈꯪꯗꯨꯗꯤ ꯕꯦꯝꯃꯗ ꯍꯥꯏꯐꯦꯠ ꯌꯦꯡꯂꯝꯂꯒ ꯁꯥꯏꯀꯜ ꯑꯗꯨ ꯀꯟꯅ ꯊꯧꯗꯨꯅ ꯑꯗꯨꯃꯛ ꯆꯠꯈꯤꯔꯝꯃꯤ꯫ ꯕꯦꯝꯃꯁꯨ ꯃꯊꯟꯇ ꯍꯥꯏꯗꯨꯅ ꯂꯩꯍꯧꯏ, "ꯀꯩꯒꯤꯅꯣ ꯃꯥꯅ ꯑꯩꯉꯣꯟꯗ ꯅꯣꯛꯑꯝꯃꯤꯗꯨꯕꯣ? ꯃꯁꯦ ꯇꯥꯟꯅꯔꯒ ꯏꯟꯊꯨꯔꯨꯅꯤꯁꯦ꯫" ꯃꯊꯪꯒꯤ ꯅꯨꯃꯤꯠꯀꯤ ꯅꯨꯡꯊꯤꯜꯒꯤ ꯃꯇꯝꯅꯤ꯫ ꯕꯦꯝꯃ ꯃꯁꯝ ꯃꯅꯥꯒꯗꯨ ꯊꯥꯗꯣꯛꯂꯒ ꯃꯥꯡꯒꯣꯜ ꯑꯗꯨꯗ ꯐꯝꯂꯒ ꯂꯩꯔꯤ꯫ ꯃꯃꯥ ꯁꯅꯥꯔꯩꯁꯨ ꯏꯃꯨꯡꯗꯒꯤ ꯊꯣꯔꯛꯇꯨꯅ ꯍꯥꯏꯔꯛꯂꯝꯃꯤ, "ꯕꯦꯝꯃ, ꯅꯪꯕꯨ ꯅꯨꯡꯁꯥ ꯁꯥꯔꯀꯥꯟꯁꯤꯗ ꯏꯔꯨꯖꯔꯨꯆꯣꯅꯦ꯫ ꯂꯩꯁꯥꯕꯤ ꯅꯪꯅ ꯑꯗꯨꯛ ꯌꯥꯝꯅ ꯆꯃꯣꯠ ꯆꯅꯥꯏꯅꯗꯨꯅ ꯂꯩꯔꯤꯕꯗꯨꯕꯨ ꯀꯔꯤꯒꯤꯅꯣ? ꯆꯠꯂꯣ, ꯆꯠꯂꯣ, ꯏꯔꯨꯖꯔꯨꯆꯣ꯫" "ꯏꯃꯥ, ꯑꯩ ꯏꯔꯨꯕ ꯇꯜꯂꯦ꯫" "ꯅꯪ ꯑꯃꯅꯦꯀꯣ, ꯃꯤ ꯁꯨꯡꯑꯣꯏ ꯑꯣꯏꯔꯔꯣꯏꯗꯕꯅꯤ꯫" "ꯏꯃꯥ, ꯃꯤ ꯑꯣꯏꯗꯣꯏ ꯁꯔꯨꯛꯄꯨꯗꯤ ꯂꯥꯏ ꯑꯣꯏꯕꯅ ꯐꯠꯇ꯭ꯔꯣ? ꯑꯗꯨꯅ ꯑꯩꯗꯤ ꯂꯥꯏ ꯑꯣꯏꯔꯕꯅꯤ꯫ ꯑꯩꯉꯣꯟꯗ ꯈꯨꯔꯨꯝꯃꯣ, ꯏꯃꯥ꯫" "ꯍꯩ, ꯅꯪꯕꯨꯗꯤꯅꯦ, ꯂꯥꯏꯅ ꯅꯈꯧꯔꯤ ꯃꯦꯠꯀꯗꯕ ꯀꯨꯏꯗ꯭ꯔꯕꯅꯤꯀꯣ ꯅꯪ꯫ ꯑꯉꯥꯡ ꯅꯪꯅꯦ, ꯑꯣꯏꯗ ꯄꯥꯗꯕ ꯉꯥꯡꯕꯒꯤꯀꯣ꯫ ꯑꯩꯗꯤ ꯁꯨꯡꯁꯤꯁꯨ ꯁꯤꯕꯤꯔꯣꯏ, ꯃꯦꯠꯅꯤꯡ ꯃꯦꯠꯆꯁꯅꯨ꯫" ꯑꯁꯨꯝꯅ ꯃꯃꯥ ꯃꯆꯥ ꯑꯅꯤꯗꯨ ꯏꯃꯨꯡꯗ ꯄꯨꯂꯞ ꯑꯃꯨꯛ ꯆꯪꯃꯤꯟꯅꯈ꯭ꯔꯦ꯫ ꯕꯦꯝꯃ ꯂꯩꯁꯥꯕꯤ ꯐꯥꯔꯦ ꯍꯥꯏꯗꯨꯅ ꯃꯃꯥ ꯁꯅꯥꯔꯩ ꯑꯁꯤ ꯋꯥꯈꯜ ꯈꯔ ꯅꯨꯡꯉꯥꯏꯊꯣꯛꯅ ꯂꯩꯒꯗꯕꯗꯨ ꯃꯥꯒꯤ ꯃꯆꯥꯅꯨꯄꯤ ꯑꯁꯤ ꯁꯦꯔꯥꯟꯅꯕ ꯑꯃ ꯇꯧꯏ, ꯉꯥꯎꯔꯣ ꯍꯥꯏꯔꯁꯨ ꯉꯥꯎꯗꯦ, ꯑꯃꯨꯛꯁꯨ ꯒ꯭ꯌꯥꯟ ꯇꯥꯕ ꯍꯦꯛꯇ ꯁꯥꯔꯛꯀꯅꯤ꯫ ꯃꯆꯥꯅꯨꯄꯤꯒꯤ ꯍꯥꯛꯇꯛ ꯑꯁꯤꯗ ꯁꯅꯥꯔꯩ ꯃꯤꯋꯥ ꯃꯩꯁꯥ ꯀꯌꯥꯁꯨ ꯇꯥꯈꯤꯕꯅꯤ꯫ ꯃꯤꯒꯤ ꯉꯥꯅꯨ ꯃꯀꯣꯟꯗꯒꯤ ꯉꯥꯅꯨ ꯐꯥꯔꯒ ꯃꯈꯣꯡ ꯂꯩꯊꯠꯂꯒ ꯁꯝꯕꯜꯗ ꯊꯦꯠꯂꯒ ꯊꯅꯝꯕꯒꯤꯅ ꯃꯔꯣꯜ ꯑꯃ, ꯑꯣꯖꯥꯗ ꯑꯃꯨꯛ ꯃꯨꯛ ꯇꯩꯁꯤꯜꯂꯨꯕꯒꯤꯅ ꯃꯔꯣꯜ ꯑꯃ, ꯂꯩꯀꯥꯏꯒꯤ ꯑꯉꯥꯡꯅ ꯂꯛꯅꯔꯛꯑꯦ ꯍꯥꯏꯗꯨꯅ ꯑꯉꯥꯡꯗꯨꯒꯤ ꯃꯀꯣꯛꯇ ꯅꯨꯡꯅ ꯊꯣꯝꯂꯨꯕꯒꯤꯅ ꯃꯔꯣꯜ ꯑꯃ, ꯃꯁꯤꯅꯁꯨ ꯂꯣꯏꯕ ꯈꯝꯕ ꯅꯠꯇꯦ꯫ ꯂꯩꯔꯤ, ꯑꯗꯨꯕꯨ ꯃꯇꯨꯡ ꯇꯥꯔꯛꯄꯗꯗꯤ ꯀꯔꯤ ꯊꯣꯛꯂꯒꯗꯒꯦ ꯍꯥꯏꯕ ꯈꯪꯕ ꯉꯝꯕ ꯅꯠꯇꯦ꯫ ꯅꯣꯡꯃꯒꯤ ꯅꯨꯃꯤꯠ ꯑꯃꯗ ꯂꯩꯀꯥꯏꯒꯤ ꯄꯨꯈ꯭ꯔꯤ ꯑꯆꯧꯕ ꯑꯗꯨꯒꯤ ꯃꯄꯥꯜꯗ ꯐꯝꯂꯒ ꯃꯇꯣꯝꯇ ꯍꯥꯏ, "ꯑꯩꯁꯦ ꯑꯩꯈꯣꯏ ꯃꯥꯅ ꯀꯣꯛ ꯆꯥꯛꯑꯦ ꯍꯥꯏꯁꯤ, ꯑꯩꯒꯤ ꯀꯣꯛꯁꯤꯕꯨ ꯀꯗꯥꯏꯗ ꯆꯥꯛꯏꯖꯥꯠꯅꯣ? ꯑꯝꯇ ꯌꯦꯡꯅꯤꯡꯈ꯭ꯔꯦꯗ꯫" ꯇꯟꯖꯥꯗꯨꯗ ꯂꯩꯀꯥꯏꯒꯤ ꯑꯉꯥꯡ ꯅꯨꯄꯤ ꯃꯆꯥ ꯑꯃ ꯑꯅꯤ ꯏꯁꯤꯡ ꯁꯣꯛꯄ ꯂꯥꯛꯂꯝꯃꯤ꯫ ꯃꯗꯨ ꯎꯕꯗ ꯕꯦꯝꯃꯅ ꯀꯧꯁꯤꯟꯗꯨꯅ ꯍꯥꯏ, "ꯇꯦꯝꯕꯤ, ꯅꯥꯎꯕꯤ, ꯁꯤ ꯂꯥꯎꯅꯦ꯫" ꯇꯦꯝꯕꯤꯒ ꯅꯥꯎꯕꯤꯒꯗꯨ ꯆꯪꯁꯤꯜꯂꯛꯏ, ꯑꯗꯨꯒ, "ꯆꯦ ꯕꯦꯝꯃ, ꯀꯩꯗꯧꯔꯒꯦ?" ꯕꯦꯝꯃ ꯃꯥꯒꯤ ꯃꯀꯣꯛꯇꯨꯗ ꯃꯈꯨꯠꯅ ꯄꯥꯏꯔꯒ ꯍꯥꯏ, "ꯅꯥꯎꯕꯤ, ꯇꯦꯝꯕꯤ, ꯑꯩꯈꯣꯏ ꯃꯥꯅ ꯑꯩꯁꯦ ꯀꯣꯛ ꯆꯥꯛꯑꯦ ꯍꯥꯏꯗꯨꯅ ꯀꯣꯛꯆꯥꯛꯄꯤ ꯍꯦꯛꯇ ꯀꯧꯏ꯫ ꯑꯗꯣ ꯅꯕꯥꯅꯤꯅ ꯑꯩꯒꯤ ꯀꯣꯛꯁꯦ ꯀꯗꯥꯏꯋꯥꯏꯗ ꯆꯥꯛꯀꯦꯅ ꯑꯝꯇ ꯌꯦꯡꯒꯦꯔꯥ?" ꯇꯦꯝꯕꯤꯒ ꯅꯥꯎꯕꯤꯒꯗꯣ ꯍꯥꯏꯐꯦꯠ ꯌꯦꯡꯅꯩ, ꯑꯗꯨꯒ ꯅꯣꯛꯃꯤ ꯅꯣꯛꯃꯤ ꯇꯧꯗꯨꯅ ꯍꯥꯏ, "ꯆꯦ ꯕꯦꯝꯃ, ꯆꯦꯒꯤ ꯅꯀꯣꯛꯁꯦ ꯂꯣꯏꯅ ꯆꯥꯛꯑꯦ, ꯑꯗꯨꯒꯅꯦ ꯃꯣꯠꯁꯨ ꯌꯥꯝꯅ ꯃꯣꯠꯂꯦ, ꯁꯦꯡꯅ ꯏꯔꯨꯖꯊꯣꯛꯎ꯫" "ꯍꯣꯏ, ꯑꯗꯣ ꯑꯩ ꯏꯔꯨꯒꯦ, ꯅꯕꯥꯅꯤ ꯑꯝꯇ ꯉꯥꯏꯕꯤꯒꯦꯔꯥ?" ꯇꯦꯝꯕꯤꯒ ꯅꯥꯎꯕꯤꯒ ꯆꯞ ꯃꯥꯟꯅꯅ, "ꯉꯥꯏꯕꯤꯒꯦ, ꯂꯨꯖꯔꯣ꯫" ꯕꯦꯝꯃꯗꯨ ꯁꯦꯠꯂꯤꯕ ꯃꯐꯤ ꯃꯔꯣꯜ ꯑꯗꯨꯒ ꯀꯩꯒ ꯇꯧꯔꯒ ꯄꯨꯈ꯭ꯔꯤ ꯑꯆꯧꯕꯗꯨꯗ ꯐꯠ ꯍꯦꯛꯇ ꯆꯣꯡꯊꯈꯤꯔꯝꯃꯤ꯫ "ꯑꯦ, ꯆꯦ ꯕꯦꯝꯃ, ꯀꯩꯅꯣ ꯇꯧꯏꯗꯨꯕꯣ? ꯃꯤ ꯎꯔꯗꯤ ꯆꯩꯔꯛ ꯇꯥꯔꯦ꯫ ꯀꯥꯈꯠꯂꯛꯑꯣ ꯍꯥꯏꯕꯅꯦ!" ꯑꯗꯨꯕꯨ ꯕꯦꯝꯃꯗꯤ ꯏꯁꯤꯡ ꯃꯅꯨꯡꯗ ꯆꯕꯣꯡ ꯆꯕꯣꯡ ꯍꯦꯛꯇ ꯏꯔꯣꯏꯔꯝꯃꯤ꯫ "ꯍꯣ ꯆꯦ ꯕꯦꯝꯃ, ꯁꯣꯅꯣ ꯆꯨꯕꯤ, ꯃꯤꯅ ꯎꯔꯗꯤ ꯆꯩꯔꯛꯑꯅꯤ ꯍꯥꯏꯕꯅꯦ!" ꯕꯦꯝꯃꯁꯨ ꯁꯨꯝ ꯏꯔꯣꯏꯔꯝꯕꯗꯒꯤ ꯆꯞ ꯂꯦꯞꯂꯒ ꯃꯁꯥꯗꯨ ꯏꯁꯤꯡꯗ ꯄꯥꯛꯊꯔꯒ ꯃꯈꯨꯠ ꯑꯗꯨꯅ ꯀꯔꯤꯅꯣ ꯈꯪꯗꯦ, ꯊꯤꯕꯒꯨꯝꯅꯁꯨ ꯇꯧꯔꯤ꯫ "ꯆꯦ ꯕꯦꯝꯃ, ꯑꯩꯈꯣꯏ ꯆꯠꯂꯒꯦ, ꯅꯪ ꯂꯩꯍꯧꯔꯣ꯫ ꯂꯩꯀꯥꯏꯒꯤ ꯊꯛꯅ ꯆꯥꯅꯔꯤꯕ ꯏꯁꯤꯡꯗ ꯅꯪꯅ ꯏꯔꯨꯞꯄꯤꯗꯣ ꯃꯤꯅ ꯎꯔꯗꯤ ꯑꯗꯨꯝ ꯆꯩꯔꯛꯑꯅꯤ꯫" ꯕꯦꯝꯃ ꯁꯥꯎꯔꯞꯅ ꯍꯥꯏꯔꯛꯏ꯫ "ꯉꯥꯏꯈꯣꯍꯦ, ꯑꯩ ꯐꯅꯦꯛꯇꯣ ꯊꯤꯕ ꯈꯪꯗ꯭ꯔꯦ ꯍꯥꯏꯕ꯫" "ꯆꯦ ꯕꯦꯝꯃ, ꯑꯗꯨꯗꯤ ꯑꯩꯈꯣꯏ ꯏꯃꯥꯕꯣꯛꯇ ꯍꯥꯏꯔꯨꯒꯦ, ꯅꯪ ꯂꯩꯖꯍꯧꯔꯣ꯫" ꯃꯗꯨꯒꯤ ꯇꯥꯟꯖꯥ ꯑꯗꯨꯗ ꯅꯍꯥꯟꯒꯤ ꯄꯥꯈꯪ ꯑꯗꯨ ꯃꯈꯨꯠꯇ ꯆꯦꯕꯥꯎ ꯈꯔ ꯄꯥꯏꯔꯗꯨꯅ ꯄꯨꯈ꯭ꯔꯤ ꯑꯆꯧꯕ ꯂꯩꯔꯤꯕ ꯂꯝꯕꯤ ꯑꯗꯨ ꯁꯝꯗꯨꯅ ꯆꯠꯈꯤꯔꯝꯃꯤ꯫ ꯃꯗꯨ ꯎꯕꯗ ꯕꯦꯝꯃꯗꯨ ꯈꯪꯂꯥꯎ ꯂꯥꯎꯗꯨꯅ ꯍꯥꯏꯔꯛꯏ, "ꯍꯣ ꯅꯨꯄꯥ, ꯁꯤꯗ ꯑꯝꯇ ꯂꯥꯛꯑꯣ!" "ꯑꯦ, ꯆꯦ ꯕꯦꯝꯃꯁꯦ ꯃꯇꯥ ꯑꯃꯅꯤꯅꯦ, ꯏꯕꯥꯅꯤ ꯆꯠꯂꯁꯤ ꯂꯥꯛꯑꯣ꯫" ꯇꯦꯝꯕꯤꯒ ꯅꯥꯎꯕꯤꯒꯗꯣ ꯁꯨꯝꯅ ꯍꯥꯏꯔꯒ ꯆꯠꯈ꯭ꯔꯦ꯫ ꯄꯥꯈꯪꯗꯨꯗꯤ ꯀꯩꯝꯇ ꯈꯪꯗꯕꯅꯤꯅ ꯆꯝꯅ ꯍꯪꯂꯛꯏ, "ꯀꯩ ꯍꯥꯏꯒꯦ ꯍꯥꯏꯕꯅꯣ?" "ꯑꯩꯒꯤ ꯐꯅꯦꯛꯇꯣ ꯏꯁꯤꯡ ꯃꯅꯨꯡꯗ ꯃꯥꯡꯈ꯭ꯔꯦ, ꯑꯝꯇ ꯊꯤꯕꯤꯌꯣ ꯍꯥꯏꯕ꯫" ꯕꯦꯝꯃꯒꯤ ꯋꯥꯗꯣ ꯇꯥꯕꯗ ꯄꯥꯈꯪꯗꯣ ꯍꯣꯏ ꯃꯥꯏ ꯍꯥꯏꯔꯝꯗ ꯍꯣꯠꯇꯅ ꯆꯦꯟꯈꯤꯔꯝꯃꯤ꯫ ꯇꯦꯝꯕꯤꯒ ꯅꯥꯎꯕꯤꯒꯁꯨ ꯁꯅꯥꯔꯩꯒꯤ ꯃꯅꯥꯛꯇ ꯂꯥꯛꯇꯨꯅ ꯄꯥꯎ ꯑꯗꯨ ꯄꯤꯔꯝꯃꯤ꯫ ꯁꯅꯥꯔꯩꯗꯨ ꯌꯥꯝꯅ ꯁꯥꯎꯅ, "ꯇꯧꯅꯤꯌꯦ, ꯃꯗꯨꯒꯤ ꯅꯨꯄꯤꯗꯣ ꯁꯣꯅꯣ ꯆꯨꯕꯅꯤ꯫ ꯑꯩꯅꯦ, ꯃꯁꯤꯒꯤ ꯑꯉꯥꯡꯁꯦ ꯍꯥꯠꯇꯣꯛꯑꯁꯤꯔ ꯈꯪꯗꯦꯗ ꯑꯩ꯫" ꯋꯥꯗꯣ ꯍꯥꯏꯅ ꯍꯥꯏꯅ ꯃꯆꯥꯅꯨꯄꯤꯒꯤ ꯐꯅꯦꯛ ꯑꯃ ꯄꯨꯗꯨꯅ ꯊꯣꯡꯒꯥꯜꯂꯣꯝꯗ ꯊꯣꯔꯛꯂꯝꯃꯤ꯫ ꯑꯗꯨꯕꯨ ꯕꯦꯝꯃꯗꯤ ꯃꯁꯥꯗꯨ ꯄꯨꯡꯂꯨꯞ ꯂꯨꯞꯄ ꯃꯈꯩ ꯐꯅꯦꯛ ꯑꯗꯨ ꯁꯦꯠꯂꯒ ꯀꯥꯔꯛꯂꯝꯃꯤ꯫ "ꯕꯦꯝꯃ, ꯀꯩꯅꯣ? ꯀꯗꯥꯏꯗꯒꯤ ꯐꯅꯦꯛꯅꯣ ꯁꯦꯠꯂꯛꯏꯗꯨꯅ?" "ꯑꯩꯒꯤꯅꯤ ꯀꯩꯅꯣ꯫" "ꯅꯪ ꯍꯌꯦꯡꯗꯒꯤꯅꯦ ꯃꯄꯥꯟ ꯊꯣꯛꯀꯅꯨ꯫ ꯑꯩ ꯅꯪꯒꯤ ꯍꯥꯛꯇꯛꯇꯅꯦ ꯃꯤꯃꯥꯡ ꯊꯣꯛꯄ ꯉꯝꯃꯣꯏꯗꯧꯔꯤꯀꯣ꯫" ꯕꯦꯝꯃꯗꯨ ꯊꯋꯥ ꯏꯁꯥ ꯁꯥꯗꯦ꯫ "ꯏꯃꯥ, ꯑꯩ ꯁꯥꯎꯔꯛꯀꯅꯤ, ꯇꯨꯃꯤꯟ ꯂꯩꯖꯧ꯫ ꯏꯁꯤꯡꯗ ꯏꯔꯨꯞꯄꯒ ꯐꯅꯦꯛ ꯊꯤꯕꯁꯦ ꯀꯌꯥꯝ ꯋꯥꯏ ꯈꯪꯕ꯭ꯔꯥ?" ꯁꯅꯥꯔꯩꯁꯨ ꯉꯥꯡ ꯉꯥꯡꯗꯨꯅ ꯃꯆꯥꯅꯨꯄꯤꯒꯤ ꯃꯇꯨꯡ ꯏꯜꯂꯛꯂꯤ꯫ ꯃꯗꯨꯒꯤ ꯃꯇꯨꯡ ꯃꯇꯝ ꯈꯔ ꯂꯩꯔꯒ ꯃꯈꯣꯏꯅ ꯂꯩꯔꯤꯕ ꯈꯨꯜ ꯑꯗꯨꯗ ꯑꯆꯧꯕ ꯀꯨꯝꯍꯩ ꯑꯃꯁꯨ ꯄꯥꯡꯊꯣꯛꯂꯝꯃꯤ꯫ ꯍꯥꯏꯔꯤꯕ ꯀꯨꯝꯍꯩ ꯑꯁꯤ ꯈꯨꯜ ꯑꯗꯨꯒꯤ ꯆꯠꯅꯕꯤ ꯑꯣꯏꯅ ꯄꯥꯈꯪ ꯂꯩꯁꯥ ꯀꯌꯥꯅ ꯃꯥꯒꯤ ꯃꯥꯒꯤ ꯂꯩꯖꯕ ꯑꯔꯨ ꯑꯅꯥꯟꯒꯤ ꯃꯐꯤ ꯃꯔꯣꯜ ꯀꯌꯥ ꯁꯦꯠ ꯆꯥꯗꯨꯅ ꯃꯤꯌꯥꯝ ꯃꯥꯡꯗ ꯊꯣꯛꯇꯨꯅ ꯅꯨꯡꯁꯤ ꯏꯁꯩ ꯁꯛꯅꯗꯨꯅ ꯃꯥꯅ ꯃꯥꯅ ꯄꯥꯝꯖꯕ ꯄꯥꯝꯖꯕꯤ ꯂꯩꯁꯥ ꯄꯥꯈꯪ ꯈꯟꯕꯒꯤ ꯀꯨꯝꯍꯩꯅꯤ꯫ ꯍꯥꯏꯔꯤꯕ ꯀꯨꯝꯍꯩ ꯑꯁꯤꯗ ꯕꯦꯝꯃꯁꯨ ꯃꯥ ꯌꯥꯎꯒꯦ, ꯑꯃꯨꯛꯇ ꯍꯥꯏꯅꯕꯤꯌꯨ ꯍꯥꯏꯗꯨꯅ ꯃꯃꯥꯗ ꯅꯤꯡꯉꯥꯏ ꯇꯧꯔꯝꯃꯤ꯫ ꯃꯆꯥꯅꯨꯄꯤꯒꯤ ꯅꯤꯡꯉꯥꯏꯗ ꯈꯥꯡꯕ ꯉꯝꯗ꯭ꯔꯕꯤ ꯁꯅꯥꯔꯩꯗꯨ ꯀꯨꯝꯍꯩ ꯃꯐꯝ ꯑꯗꯨꯗ ꯂꯥꯛꯇꯨꯅ ꯃꯆꯥꯅꯨꯄꯤꯕꯨ ꯌꯥꯎꯍꯟꯖꯒꯦ ꯍꯥꯏꯅ ꯍꯥꯏꯖꯔꯝꯃꯤ꯫ ꯑꯁꯨꯝꯅ ꯕꯦꯝꯃꯁꯨ ꯀꯨꯝꯍꯩ ꯑꯗꯨꯕꯨ ꯌꯥꯎꯔꯝꯃꯤ, ꯑꯗꯨꯕꯨ ꯀꯨꯝꯍꯩ ꯑꯗꯨꯗ ꯌꯥꯎꯔꯤꯕ ꯄꯥꯈꯪꯁꯤꯡ ꯑꯗꯨꯅ ꯕꯦꯝꯃ ꯎꯕꯗ ꯂꯣꯟꯅ ꯂꯣꯟꯅ ꯌꯦꯡꯅꯗꯨꯅ ꯅꯣꯛꯄꯁꯨ ꯌꯥꯎꯅꯔꯝꯃꯤ꯫ ꯄꯥꯈꯪꯁꯤꯡ ꯑꯗꯨꯅ ꯃꯉꯣꯟꯗ ꯌꯦꯡꯂꯛꯄ ꯑꯗꯨꯗ ꯕꯦꯝꯃꯁꯨ ꯃꯇꯣꯝꯇ ꯈꯟꯖꯔꯝꯃꯤ, "ꯀꯩꯅꯣ ꯃꯣꯏꯅ ꯑꯩꯉꯣꯟꯗ ꯌꯦꯡꯉꯤꯁꯤꯕꯨ? ꯑꯩꯁꯤꯕꯨ ꯀꯌꯥꯝ ꯐꯖꯔꯖꯥꯠꯅꯣꯅꯦ?" ꯉꯥꯏꯍꯥꯛꯀꯤ ꯃꯇꯨꯡꯗ ꯀꯨꯝꯍꯩ ꯍꯧꯈꯤꯔꯝꯃꯤ꯫ ꯑꯗꯨꯅ ꯂꯩꯁꯥ ꯄꯥꯈꯪ ꯃꯌꯥꯝꯗꯨ ꯃꯥꯅ ꯃꯥꯅ ꯄꯥꯝꯖꯕ ꯅꯨꯄꯥ ꯅꯨꯄꯤ ꯈꯟꯗꯨꯅ ꯃꯤꯌꯥꯝ ꯃꯃꯥꯡ ꯑꯗꯨꯗ ꯅꯨꯡꯁꯤ ꯏꯁꯩ ꯁꯛꯅꯔꯝꯃꯤ꯫ ꯑꯗꯨꯕꯨ ꯕꯦꯝꯃꯗꯤ ꯄꯥꯈꯪ ꯑꯃꯠꯇꯅ ꯃꯥꯒꯤ ꯃꯅꯥꯛꯇ ꯆꯪꯂꯛꯇ꯭ꯔꯦ꯫ ꯑꯗꯨꯅ ꯃꯇꯣꯝꯇ ꯈꯪꯂꯥꯎ ꯂꯥꯎꯗꯨꯅ ꯍꯥꯏꯔꯛꯏ, "ꯀꯩꯅꯣꯕ, ꯑꯁꯨꯛ ꯌꯥꯝꯈ꯭ꯔꯕ ꯄꯥꯈꯪ ꯃꯌꯥꯝꯁꯦ ꯑꯩꯒꯤ ꯅꯥꯛꯇ ꯑꯝꯇ ꯆꯪꯉꯛꯇ꯭ꯔꯤꯁꯤꯕꯣ? ꯌꯥꯝ ꯊꯨꯅ ꯆꯪꯉꯛꯑꯣ ꯍꯥꯏꯁꯤꯅꯤ!" ꯕꯦꯝꯃꯅ ꯀꯟꯅ ꯂꯥꯎꯔꯛꯄꯗꯨꯗ ꯇꯤꯜꯂꯤꯕ ꯃꯤꯌꯥꯝ ꯑꯗꯨ ꯕꯦꯝꯃꯗ ꯃꯤꯠꯌꯦꯡ ꯊꯝꯂꯛꯏ꯫ ꯕꯦꯝꯃꯁꯨ ꯇꯁꯦꯡꯅ ꯁꯥꯎꯔꯗꯨꯅ ꯍꯥꯏ, "ꯅꯠꯇꯦ, ꯅꯣꯏꯅ ꯑꯩꯕꯨ ꯎꯔꯒ ꯂꯣꯟꯅ ꯂꯣꯟꯅ ꯌꯦꯡꯉꯤꯗꯣ ꯑꯩ ꯄꯥꯝꯃꯤ ꯍꯥꯏ ꯅꯠꯇ꯭ꯔꯣ? ꯑꯗꯨꯒ ꯑꯩꯒꯤ ꯅꯥꯛꯇꯗꯤ ꯀꯅꯥꯝꯁꯨ ꯆꯪꯉꯛꯇ꯭ꯔꯤꯗꯨꯕꯨ ꯀꯩꯒꯤꯅꯣꯕ?" ꯇꯟꯖꯥ ꯑꯗꯨꯗ ꯃꯃꯥ ꯁꯅꯥꯔꯩ ꯑꯗꯨ ꯄ꯭ꯔꯞ ꯄ꯭ꯔꯞ ꯆꯪꯁꯤꯜꯂꯛꯇꯨꯅ ꯃꯆꯥꯅꯨꯄꯤꯕꯨ ꯈꯨꯗꯥꯡ ꯄꯥꯏꯗꯨꯅ ꯆꯤꯡꯂꯒ ꯊꯣꯔꯛꯏ꯫ ꯕꯦꯝꯃꯅꯗꯤ ꯇꯁꯦꯡꯅ ꯑꯉꯥꯎꯕꯤꯗ ꯑꯉꯥꯎꯕꯤꯗꯧꯅ ꯃꯃꯥꯗ ꯃꯥꯕꯨ ꯊꯥꯗꯣꯛꯑꯣ ꯍꯥꯏꯗꯨꯅ ꯀꯣꯏꯂꯥꯎ ꯑꯃꯨꯛ ꯂꯥꯎꯔꯝꯃꯤ꯫ ꯁꯅꯥꯔꯩꯁꯨ ꯅꯝꯗꯅ ꯃꯆꯥꯅꯨꯄꯤꯕꯨ ꯆꯤꯡꯂꯒ ꯃꯌꯨꯝꯗ ꯄꯨꯔꯛꯏ꯫ "ꯏꯃꯥ, ꯀꯩꯒꯤꯅꯣ ꯅꯪꯅ ꯑꯩꯕꯨ ꯌꯨꯝꯗ ꯄꯨꯔꯛꯏꯁꯦ?" "ꯍꯩ, ꯅꯪꯁꯦ ꯇꯁꯦꯡꯅ ꯉꯥꯎꯔꯦ꯫ ꯃꯁꯤ ꯊꯣꯛꯀꯅꯤ ꯈꯪꯗꯅꯅꯦ ꯑꯩꯅ ꯅꯪ ꯀꯨꯝꯍꯩ ꯌꯥꯎꯒꯅꯨ ꯍꯥꯏꯔꯤꯕꯗꯣ꯫ ꯑꯗꯨꯒ ꯅꯪꯅ ꯃꯊꯣꯡ ꯃꯔꯝ ꯈꯪꯗꯅ ꯀꯣꯏꯂꯥꯎ ꯂꯥꯎꯔꯤꯗꯣ ꯅꯃꯥꯏꯗꯣ ꯏꯀꯥꯏꯗ꯭ꯔꯥ ꯍꯥꯏꯕꯅꯤꯅꯦꯍꯦ?" "ꯂꯥꯎꯗ꯭ꯔꯗꯤ ꯀꯩꯅꯣ? ꯑꯩꯒꯤ ꯅꯥꯛꯇ ꯅꯨꯄꯥꯗꯤ ꯑꯝꯇꯁꯨ ꯆꯪꯉꯛꯇꯦ, ꯑꯗꯨꯅ ꯂꯥꯎꯔꯤꯅꯤ꯫ ꯏꯃꯥ, ꯁꯦ, ꯑꯩ ꯑꯝꯇ ꯂꯥꯎꯔꯨꯈꯤꯒꯦꯕ, ꯑꯩ ꯌꯥꯝ ꯄꯦꯟꯗꯦꯕ꯫" ꯁꯅꯥꯔꯩ ꯇꯁꯦꯡꯅ ꯃꯆꯥꯅꯨꯄꯤ ꯑꯁꯤ ꯂꯥꯛꯅꯕ ꯉꯝꯖꯗ꯭ꯔꯦ꯫ ꯑꯗꯨꯅ ꯃꯥꯅ ꯃꯆꯥꯅꯨꯄꯤꯗ ꯅꯨꯡꯁꯤ ꯂꯩꯈꯣꯜ ꯂꯩꯅ ꯍꯥꯏꯅꯕ ꯋꯥꯍꯩ ꯑꯃꯠꯇ ꯂꯩꯇ꯭ꯔꯦ ꯍꯥꯏꯕ ꯌꯥꯔꯦ꯫ ꯑꯗꯨꯅ ꯃꯁꯥ ꯑꯗꯨ ꯇꯧꯐꯝ ꯈꯪꯗ ꯍꯥꯏꯔꯛꯂꯝꯃꯤ, "ꯏꯃꯥꯒꯤ ꯏꯕꯦꯝꯃ, ꯅꯪ ꯑꯗꯨꯃꯥꯏꯅ ꯁꯨꯝ ꯂꯩꯗꯣꯏ ꯁꯔꯨꯛꯄꯨꯗꯤ ꯁꯤꯒꯦ ꯁꯤꯈ꯭ꯔꯣꯕ, ꯑꯩ ꯋꯥꯏ ꯑꯃꯨꯛꯇ ꯁꯪꯍꯧꯒꯦ꯫" "ꯏꯃꯥ, ꯑꯩꯗꯤ ꯁꯤꯕꯒꯤ, ꯑꯗꯨꯅ ꯏꯃꯥ ꯑꯣꯏꯅ ꯁꯤꯈ꯭ꯔꯣ꯫" ꯁꯅꯥꯔꯩꯗꯨ ꯎꯄꯥꯏ ꯂꯩꯇ꯭ꯔꯦ꯫ ꯐꯖꯅ ꯍꯥꯏꯔꯁꯨ, ꯐꯖꯗꯅ ꯍꯥꯏꯔꯁꯨ ꯍꯥꯏꯅꯤꯡꯉꯥꯏ ꯋꯥꯍꯩ ꯑꯃꯠꯇ ꯂꯩꯇ꯭ꯔꯦ꯫ ꯑꯗꯨꯅ ꯇꯨꯃꯤꯟ ꯐꯝꯂꯒ ꯍꯥꯏ, "ꯕꯦꯝꯃ, ꯅꯪꯅ ꯋꯥꯈꯜ ꯇꯥꯔꯛꯀꯗꯕꯁꯦ ꯀꯔꯝꯕ ꯅꯨꯃꯤꯠꯇꯅꯣ? ꯅꯪꯕꯨ ꯋꯥꯈꯜ ꯈꯤꯇꯗꯁꯨ ꯇꯥꯔꯨ ꯀꯩꯗꯧꯒꯦ?" "ꯏꯃꯥ, ꯑꯗꯨꯒꯤ ꯋꯥꯗꯨꯗꯤ ꯊꯥꯏꯅꯒꯤ ꯑꯃꯟꯕ ꯋꯥꯅꯤ꯫ ꯑꯗꯨꯅ ꯋꯥꯗꯣ ꯍꯥꯏꯔꯛꯑꯅꯨ꯫ ꯑꯩ ꯒ꯭ꯌꯥꯟ ꯑꯗꯨꯝ ꯇꯥꯔꯤꯁꯤꯗꯤ꯫" ꯅꯨꯃꯤꯠꯇꯨꯃꯁꯨ ꯍꯧꯈ꯭ꯔꯦ꯫ ꯃꯇꯝ ꯃꯥꯗꯤ ꯇꯞꯅ ꯇꯞꯅ ꯆꯠꯈꯤꯗꯨꯅ ꯉꯁꯤꯗꯤ ꯕꯦꯝꯃꯁꯨ ꯃꯌꯨꯝ ꯃꯀꯩ ꯄꯥꯟꯕꯒꯤ ꯃꯇꯝ ꯆꯞ ꯆꯥꯔꯛꯂꯦ꯫ ꯑꯗꯨꯕꯨ ꯍꯧꯖꯤꯛ ꯐꯥꯎꯒꯤ ꯑꯣꯏꯅꯗꯤ ꯕꯦꯝꯃ ꯑꯁꯤ ꯅꯨꯄꯥ ꯑꯃꯠꯇ ꯀꯣꯏꯕꯒꯤ ꯃꯃꯤ ꯎꯗ꯭ꯔꯤ꯫ ꯁꯅꯥꯔꯩ ꯃꯄꯨꯔꯣꯏꯕꯒ ꯂꯣꯏꯅꯅ ꯏꯪꯈꯣꯜꯗ ꯊꯕꯛ ꯁꯨꯅ ꯁꯨꯅ ꯍꯥꯏ, "ꯃꯣꯏ ꯕꯕꯥ, ꯅꯆꯥꯅꯨꯄꯤꯁꯦ ꯃꯌꯨꯝ ꯄꯥꯟꯕ ꯌꯥꯔꯦ꯫ ꯑꯗꯨꯕꯨ ꯅꯨꯄꯥ ꯑꯃꯠꯇ ꯀꯣꯏꯗꯦꯅꯦ ꯑꯁꯦ꯫" "ꯃꯃꯥ, ꯃꯔꯤꯡꯅ ꯁꯥꯕ ꯁꯪꯕꯥꯏꯕꯨ ꯅꯥꯝꯃ ꯍꯥꯡꯉꯤ ꯍꯥꯏꯅꯕ꯭ꯔꯣ? ꯑꯗꯨꯅꯅꯦ, ꯃꯥꯒꯤ ꯃꯥꯒꯤ ꯆꯥꯟꯅ ꯆꯥꯟꯅꯕ ꯑꯃ ꯑꯗꯨꯝ ꯂꯥꯛꯀꯅꯤ꯫ ꯉꯥꯏꯕꯗ ꯀꯜꯂꯨꯅꯦ ꯅꯪꯕꯣ꯫" "ꯑꯣ, ꯑꯗꯨꯗꯅꯦ, ꯅꯆꯥꯅꯨꯄꯤꯁꯦ ꯅꯨꯄꯥ ꯑꯣꯏꯔꯝꯂꯕꯗꯤ ꯐꯕ꯫ ꯃꯥꯗꯤ ꯅꯨꯄꯤꯅꯤꯅ ꯆꯍꯤꯁꯦ ꯈꯤꯇꯪ ꯂꯩꯁꯤꯟꯈꯤꯕꯗ ꯊꯤꯔꯤꯕ ꯃꯁꯛꯁꯦ ꯑꯃꯨꯛꯀ ꯍꯦꯟꯅ ꯊꯤꯖꯤꯜꯂꯛꯀꯗꯧꯔꯤꯕ꯫ ꯑꯗꯨꯅ ꯍꯧꯖꯤꯛ ꯀꯥꯕꯛ ꯀꯥꯕꯛ ꯐꯖꯔꯤꯉꯩꯗꯅꯦ, ꯃꯌꯨꯝ ꯄꯥꯜꯍꯧꯔꯕꯗꯤ ꯐꯩꯗꯅ꯫" "ꯃꯃꯥ, ꯑꯗꯨ ꯑꯣꯏꯔꯒꯅ ꯅꯆꯥꯅꯨꯄꯤꯒꯤ ꯅꯨꯄꯥ ꯑꯗꯨ ꯅꯪꯅ ꯑꯣꯏꯅ ꯊꯤꯔꯣꯗꯅ꯫" ꯃꯇꯩ ꯃꯅꯥꯎ ꯑꯅꯤꯗꯨ ꯋꯥꯔꯤ ꯁꯥꯟꯅ ꯁꯥꯟꯅꯗꯨꯅ ꯏꯪꯈꯣꯜ ꯁꯨꯔꯤꯉꯩ ꯆꯩꯔꯛ ꯑꯗꯨꯗ ꯕꯦꯝꯃꯗꯨ ꯈꯨ ꯈꯨ ꯀꯥꯝꯗꯨꯅ ꯃꯃꯥ ꯃꯄꯥ ꯑꯅꯤꯒꯤ ꯃꯅꯥꯛꯇ ꯂꯥꯛꯏ꯫ "ꯏꯕꯦꯝꯃ, ꯉꯁꯤꯅ ꯀꯔꯤ ꯑꯃꯨꯛ ꯇꯧꯔꯒꯦ?" "ꯏꯃꯥ, ꯑꯩꯈꯣꯏꯒꯤ ꯆꯥꯛ ꯊꯣꯡꯗ꯭ꯔꯤꯁꯦ ꯀꯩꯒꯤꯅꯣ?" "ꯅꯪꯗꯤ ꯊꯣꯡꯕ ꯀꯩꯗꯧꯒꯦ, ꯍꯥ? ꯏꯃꯥꯒ ꯄꯥꯕꯒꯁꯦ ꯊꯕꯛ ꯁꯨꯕ ꯆꯠꯈꯤ ꯍꯥꯏꯔꯕꯗꯤ ꯅꯪꯁꯨ ꯀꯣꯛ ꯊꯣꯡꯕ ꯌꯥꯗꯕ꯭ꯔꯣ? ꯅꯪꯅꯦ, ꯈꯔꯗꯤ ꯍꯦꯟꯃꯜꯂꯕꯅꯤ꯫ ꯅꯃꯥ ꯅꯃꯥꯟꯅꯕꯤꯁꯤꯡꯗꯤ ꯃꯆꯥ ꯄꯥꯈꯪ ꯂꯩꯁꯥꯕꯤ ꯐꯥꯕ ꯌꯥꯎꯅꯈ꯭ꯔꯦ꯫ ꯑꯗꯨꯒ ꯅꯪꯅ ꯍꯧꯖꯤꯛ ꯐꯥꯎꯕ ꯆꯥꯛ ꯊꯣꯡꯕ ꯌꯥꯗꯦ꯫" "ꯏꯃꯥ, ꯑꯩ ꯆꯥꯛ ꯊꯣꯡꯕ ꯇꯜꯂꯦ, ꯈꯨꯠ ꯆꯨꯅꯤ꯫" "ꯍꯩ, ꯀꯔꯤꯑꯕ? ꯅꯈꯨꯠꯅꯦꯅ ꯍꯥꯟꯅꯗꯒꯤ ꯆꯩꯔꯣꯡ ꯃꯥꯟꯗꯅ ꯂꯩꯕꯗꯨꯕꯨ ꯑꯃꯨꯛ ꯆꯨꯅꯤ ꯀꯥꯏꯅ ꯄꯥꯈꯠꯂꯤꯕ?" "ꯏꯃꯥ, ꯌꯥꯔꯦ꯫ ꯑꯩ ꯉꯁꯤꯗꯒꯤ ꯆꯥꯛ ꯆꯥꯔꯔꯣꯏ꯫ ꯑꯩꯒꯤ ꯆꯥꯛ ꯁꯔꯨꯛꯇꯣ ꯍꯥꯞꯄꯨꯔꯅꯨ꯫" "ꯑꯣ, ꯇꯣꯛꯎ, ꯆꯥꯔꯨꯅꯨ꯫ ꯅꯇꯟ ꯑꯗꯨꯛ ꯇꯟꯕ ꯅꯪꯗꯤꯅꯦ, ꯆꯥꯛꯇꯣ ꯆꯥꯗ꯭ꯔꯒ ꯐꯒꯗꯕꯅꯤ꯫" "ꯑꯁ, ꯃꯃꯥ, ꯅꯪꯁꯨ ꯇꯨꯃꯤꯟ ꯂꯩꯔꯨ ꯀꯩꯗꯧꯔꯒꯦ? ꯀꯔꯤꯅꯣ ꯈꯪꯗꯦ, ꯅꯆꯥꯅꯨꯄꯤꯁꯤꯒ ꯆꯞ ꯍꯦꯛ ꯃꯥꯟꯅꯩ꯫" ꯕꯦꯝꯃ ꯃꯄꯥꯗ ꯑꯣꯟꯁꯤꯟꯗꯨꯅ ꯍꯥꯏ, "ꯄꯥꯕ, ꯅꯣꯏꯕꯨ ꯅꯍꯥꯟꯋꯥꯏ ꯑꯩꯁꯦ ꯄꯣꯛꯆꯒꯦ ꯍꯥꯏꯗꯨꯅ ꯂꯥꯏ ꯌꯥꯝ ꯈꯨꯔꯨꯝꯈꯤ ꯍꯥꯏꯗꯥꯏꯅꯦ? ꯑꯗꯨꯒ ꯍꯧꯖꯤꯛꯅ ꯑꯩꯕꯨ ꯄꯤꯖꯅꯤꯡꯗ꯭ꯔꯕꯅꯦꯕ? ꯅꯣꯏꯅ ꯁꯨꯃꯥꯏꯅ ꯑꯩꯁꯦ ꯋꯥꯅ ꯊꯝꯕꯤꯗꯣꯏ ꯑꯣꯏꯔꯗꯤ ꯀꯔꯤꯒꯤ ꯑꯩꯕꯨ ꯄꯣꯛꯆꯒꯦ ꯍꯥꯏꯗꯨꯅ ꯅꯤꯔꯤꯅꯣꯕ? ꯑꯩ ꯉꯁꯤꯗꯤꯅꯦ, ꯄꯨꯛꯅꯤꯡ ꯌꯥꯝ ꯅꯨꯡꯁꯤꯀꯣ ꯄꯥꯕ꯫" ꯋꯥꯗꯣ ꯍꯥꯏꯗꯨꯅ ꯕꯦꯝꯃꯗꯣ ꯑꯉꯥꯡ ꯃꯆꯥ ꯑꯃꯒꯨꯝ ꯁꯨꯠ ꯁꯨꯠ ꯀꯞꯇꯨꯅ ꯂꯩꯈꯤꯔꯝꯃꯤ꯫ "ꯕꯦꯝꯃ, ꯂꯥꯛꯑꯣ, ꯂꯥꯛꯑꯣ, ꯄꯥꯕꯁꯨ ꯋꯥꯔꯦ, ꯑꯗꯨꯅꯅꯦ, ꯏꯃꯨꯡꯗ ꯆꯪꯉꯁꯤ ꯂꯥꯛꯑꯣ꯫" ꯃꯄꯥ ꯃꯃꯥ ꯑꯅꯤꯒ ꯂꯣꯏꯅꯅ ꯕꯦꯝꯃꯁꯨ ꯏꯃꯨꯡꯗ ꯄꯨꯂꯞ ꯆꯪꯂꯛꯂꯝꯃꯤ꯫ ꯃꯗꯨꯒꯤ ꯃꯇꯨꯡꯗ ꯃꯇꯝ ꯈꯔ ꯑꯃꯁꯨ ꯍꯧꯖꯤꯟꯈꯤꯔꯝꯃꯤ꯫ ꯅꯣꯡꯃꯒꯤ ꯅꯨꯃꯤꯠ ꯑꯃꯗ ꯕꯦꯝꯃ ꯂꯩꯀꯥꯏꯒꯤ ꯂꯩꯁꯥꯕꯤ ꯃꯆꯥ ꯑꯃ ꯑꯅꯤ, ꯍꯥꯏꯕꯗꯤ ꯇꯦꯝꯕꯤ ꯑꯃꯗꯤ ꯅꯥꯎꯕꯤꯒ ꯑꯅꯤꯗꯨ ꯍꯧꯗꯨꯅ ꯅꯨꯃꯤꯗꯥꯡ ꯋꯥꯏꯔꯝꯒꯤ ꯃꯇꯝꯗ ꯂꯩꯀꯥꯏꯒꯤ ꯏꯅꯦ ꯊꯕꯥꯒꯤ ꯄꯣꯠꯐꯝ ꯑꯗꯨꯗ ꯁꯤꯡꯖꯨ ꯆꯥꯕ ꯂꯥꯛꯂꯝꯃꯤ꯫ ꯃꯈꯣꯏ ꯑꯍꯨꯝꯗꯨ ꯂꯝꯕꯤ ꯆꯠꯅ ꯆꯠꯅ ꯅꯥꯎꯕꯤꯅ ꯍꯥꯏꯔꯛꯏ, "ꯆꯦ ꯕꯦꯝꯃ, ꯀꯩꯒꯤꯅꯣ ꯅꯪꯅ ꯅꯁꯛ ꯑꯗꯨ ꯌꯥꯝ ꯊꯤꯗꯨꯕꯣ?" ꯕꯦꯝꯃꯗꯨ ꯃꯥ ꯃꯁꯛ ꯊꯤ ꯍꯥꯏꯔꯛꯄꯗꯨꯗ ꯁꯥꯎꯅꯤꯡꯂꯨꯔꯕ꯭ꯔꯥ ꯈꯪꯗꯦ, ꯑꯗꯨꯅ ꯁꯠ ꯍꯥꯏꯔꯛꯂꯝꯃꯤ, "ꯅꯥꯎꯕꯤ, ꯅꯪꯗꯤ ꯀꯌꯥꯝ ꯐꯖꯕ ꯃꯤꯅꯣ? ꯑꯩꯕꯨ ꯁꯛ ꯊꯤ ꯀꯥꯏꯅ?" ꯅꯥꯎꯕꯤꯗꯤ ꯅꯣꯛꯃꯤ ꯅꯣꯛꯃꯤ ꯇꯧꯅ ꯃꯈꯥ ꯇꯥꯔꯛꯏ, "ꯆꯦ ꯕꯦꯝꯃ, ꯅꯪ ꯁꯥꯎꯔꯤꯔꯣ?" ꯕꯦꯝꯃꯗꯣ ꯑꯁꯦꯡꯕꯒꯤ ꯁꯥꯎꯔꯤꯕꯅꯤ, ꯑꯗꯨꯅ ꯁꯠ ꯈꯨꯝꯂꯛꯏ, "ꯅꯪꯅ ꯑꯩ ꯁꯛ ꯊꯤ ꯍꯥꯏꯔꯒ ꯑꯩꯅ ꯀꯃꯥꯏ ꯁꯥꯎꯔꯣꯏꯗꯣꯏꯅꯣ?" ꯇꯦꯝꯕꯤꯅ ꯃꯔꯛ ꯊꯠꯂꯒ ꯍꯥꯏ, "ꯉꯥꯏꯈꯣ ꯆꯦ ꯕꯦꯝꯃ, ꯅꯪꯗꯤ ꯌꯥꯝ ꯐꯖꯩꯅ꯫" "ꯑꯗꯨꯅꯦꯕ, ꯇꯦꯝꯕꯤ, ꯑꯩꯁꯦ ꯌꯥꯝ ꯐꯖꯩꯀꯣ?" "ꯌꯥꯝ ꯐꯖꯩ꯫ ꯑꯗꯨꯕꯨꯔꯣ ꯆꯦ ꯕꯦꯝꯃ, ꯅꯪꯒꯤ ꯐꯖꯕꯁꯦ ꯁꯩꯊꯥꯕꯒꯤ ꯂꯣꯏꯕ ꯅꯥꯏꯔꯔꯣꯏ꯫" "ꯑꯗꯨꯗꯤ ꯑꯝꯇ ꯁꯩꯊꯥꯔꯛꯑꯣ, ꯑꯩ ꯇꯥꯒꯦꯕ꯫" ꯇꯦꯝꯕꯤꯗꯨ ꯆꯠꯅ ꯆꯠꯅ ꯃꯈꯨꯠ ꯑꯣ ꯃꯁꯥꯋꯣ ꯇꯧꯗꯨꯅ ꯍꯥꯏꯔꯛꯂꯝꯃꯤ, "ꯆꯦ ꯕꯦꯝꯃ, ꯅꯪꯒꯤ ꯃꯥꯏꯊꯣꯡ ꯌꯦꯡꯉꯦ ꯁꯨꯕꯅꯈꯥꯅ ꯀꯩꯗꯧꯔꯨꯅꯤ?" ꯑꯍꯥꯟꯕ ꯇꯦꯝꯕꯤꯒꯤ ꯋꯥꯍꯩꯗꯣ ꯇꯥꯕꯗ ꯁꯨꯝ ꯆꯠꯂꯝꯕꯗꯒꯤ ꯕꯦꯝꯃ ꯆꯞ ꯂꯦꯞꯄꯤ꯫ ꯇꯦꯝꯕꯤꯁꯨ ꯃꯈꯥ ꯑꯗꯨꯝ ꯇꯥꯔꯛꯂꯝꯃꯤ, "ꯀꯨꯆꯨ ꯀꯨꯃꯦꯟꯃꯛꯇꯕꯨ ꯌꯦꯡꯂꯦ ꯏꯔꯣꯏ ꯂꯨꯋꯥꯎꯕꯤꯅ ꯀꯩꯗꯧꯔꯨꯅꯤ? ꯆꯦ ꯕꯦꯝꯃꯒꯤ ꯁꯑꯣꯡ ꯁꯕꯥꯟ ꯌꯦꯡꯉꯦ ꯑꯣꯛ ꯃꯥꯜꯂꯤ꯫ ꯑꯗꯨꯒ ꯆꯦ ꯕꯦꯝꯃꯒꯤ ꯌꯥꯇꯣꯟꯃꯛꯇꯕꯨ ꯌꯦꯡꯉꯦ ꯁꯕꯤꯅ ꯀꯩꯗꯧꯔꯨꯅꯤ? ꯑꯣꯟꯊꯣꯛꯅ ꯐꯖꯈ꯭ꯔꯕ, ꯁꯩꯊꯥꯕꯒꯤ ꯂꯣꯏꯕ ꯅꯥꯏꯔꯔꯣꯏꯗ꯫" ꯈꯪꯍꯧꯗꯦ, ꯇꯦꯝꯕꯤꯗꯨ ꯃꯥꯅ ꯍꯥꯏꯔꯤꯕ ꯋꯥꯍꯩꯗꯨ ꯍꯦꯛ ꯍꯥꯏꯕ ꯂꯣꯏꯔꯛꯄꯒ ꯕꯦꯝꯃꯗ ꯈꯨꯄꯥꯛꯅ ꯁꯦꯠ ꯊꯥꯔꯛꯈꯤꯕ꯫ ꯇꯦꯝꯕꯤ ꯈꯪꯕꯣꯏ ꯀꯩꯕꯣꯏ ꯇꯧꯔꯒ, "ꯆꯦ ꯕꯦꯝꯃ, ꯉꯥꯎꯕ꯭ꯔꯣ?" "ꯑꯉꯥꯎꯕꯤ, "ꯑꯩꯉꯣꯟꯗ ꯉꯥꯎꯕ꯭ꯔꯥ ꯍꯪꯉꯤꯕ, ꯅꯪꯕꯨ ꯉꯥꯎꯕ꯭ꯔꯣ?" ꯅꯥꯎꯕꯤꯅ, "ꯑꯁ, ꯂꯝꯕꯤꯁꯦ ꯐꯖꯅ ꯑꯝꯇ ꯆꯠꯁꯤꯕ, ꯀꯩꯅꯣ ꯈꯪꯗꯦ꯫ ꯆꯦ ꯕꯦꯝꯃ, ꯅꯪꯁꯦ ꯑꯉꯥꯡ ꯃꯆꯥꯒ ꯆꯞ ꯍꯦꯛ ꯃꯥꯟꯅꯩ꯫" ꯕꯦꯝꯃ ꯅꯥꯎꯕꯤꯅ ꯉꯥꯡꯂꯤꯕ ꯋꯥꯗꯨ ꯇꯥꯗꯦ, ꯑꯗꯨꯅ ꯃꯥꯅ ꯊꯣꯛꯄ ꯑꯃ ꯍꯥꯏꯔꯛꯂꯝꯃꯤ꯫ "ꯇꯦꯝꯕꯤ, ꯅꯪ ꯑꯩꯕꯨ ꯁꯩꯊꯥꯕ ꯂꯣꯏꯔꯕ꯭ꯔꯣ? ꯃꯈꯥ ꯈꯔꯒ ꯇꯥꯔꯛꯈꯣꯗꯅ꯫" ꯇꯦꯝꯕꯤ ꯄꯦꯔꯤ ꯄꯦꯔꯤ ꯇꯧꯗꯨꯅ, "ꯂꯣꯏꯔꯦ ꯆꯦ ꯕꯦꯝꯃ, ꯅꯪ ꯌꯥꯝ ꯐꯠꯇꯦ꯫ ꯅꯈꯨꯠꯅꯦꯅ ꯎꯇꯨꯞ ꯃꯥꯟꯕ ꯅꯈꯨꯠꯇꯨꯅ ꯑꯩꯒꯤ ꯃꯥꯏꯁꯤꯗ ꯊꯥꯔꯛꯏꯗꯣ ꯉꯥꯎꯕ꯭ꯔꯕ?" "ꯍꯣꯏ ꯌꯥꯔꯦ, ꯂꯦꯞꯄꯣ, ꯅꯪꯁꯨ ꯂꯦꯞꯄꯣ꯫ ꯆꯦ ꯕꯦꯝꯃꯁꯦ ꯃꯀꯣꯛ ꯆꯥꯛꯑꯦ ꯍꯥꯏꯕ ꯈꯪꯉꯤꯕꯅꯤ꯫ ꯑꯗꯨꯒ ꯅꯪꯅ ꯁꯦꯔꯥꯟ ꯇꯨꯔꯥꯟ ꯃꯌꯥꯝ ꯍꯥꯏꯔꯗꯤ ꯁꯥꯎꯔꯛꯄ ꯇꯥꯕꯅꯤ꯫" ꯑꯁꯨꯝꯅ ꯃꯈꯣꯏ ꯑꯍꯨꯝꯗꯨ ꯃꯔꯩ ꯌꯦꯠꯅ ꯌꯦꯠꯅꯗꯨꯅ ꯊꯕꯥꯒꯤ ꯄꯣꯠꯐꯝ ꯑꯗꯨꯗ ꯌꯧꯔꯛꯂꯦ꯫ ꯊꯕꯥꯅ, "ꯕꯦꯝꯃ, ꯅꯣꯏꯕꯨ ꯁꯤꯡꯖꯨ ꯆꯥꯒꯦ ꯍꯥꯏꯔꯤꯔꯣ?" "ꯍꯣꯏ ꯏꯅꯦ, ꯁꯤꯡꯖꯨ ꯇꯝꯕꯤꯔꯛꯑꯣ꯫" ꯑꯁꯨꯝꯅ ꯃꯈꯣꯏ ꯑꯍꯨꯝꯅ ꯁꯤꯡꯖꯨ ꯆꯥꯔꯤꯉꯩ ꯇꯥꯟꯖꯥ ꯑꯗꯨꯗ ꯕꯦꯝꯃꯅ ꯃꯔꯛ ꯃꯔꯛꯇ ꯍꯦꯛ ꯍꯦꯛ ꯊꯪꯅꯕ ꯄꯥꯈꯪ ꯑꯗꯨꯁꯨ ꯁꯥꯏꯀꯜ ꯑꯃ ꯊꯧꯔꯒ ꯃꯈꯣꯏꯅ ꯂꯩꯔꯤꯕ ꯄꯣꯠꯐꯝ ꯑꯗꯨꯒꯤ ꯃꯃꯥꯡꯗ ꯐꯥꯎꯔꯒ ꯆꯠꯈꯤꯔꯝꯃꯤ꯫ ꯃꯗꯨ ꯎꯕꯗ ꯕꯦꯝꯃꯗꯨ ꯁꯤꯡꯖꯨ ꯆꯥꯔꯝꯕꯗꯒꯤ ꯐꯨꯛ ꯍꯧꯒꯠꯇꯨꯅ ꯅꯨꯄꯥꯗꯨꯕꯨ ꯇꯥꯟꯅꯅꯕ ꯀꯧꯏ꯫ "ꯑꯝꯇ ꯉꯥꯏꯕꯤꯈꯣꯕ!" ꯅꯨꯄꯥꯗꯨꯁꯨ ꯁꯥꯏꯀꯜꯗꯨ ꯊꯧꯅ ꯊꯧꯅ ꯃꯃꯥꯏꯗꯨ ꯁꯠ ꯂꯩꯊꯣꯔꯛꯄꯅꯤ, ꯑꯗꯨꯕꯨ ꯈꯪꯍꯧꯗꯦ, ꯅꯨꯄꯥꯗꯨ ꯁꯥꯏꯀꯜꯒ ꯀꯩꯒ ꯄꯨꯂꯞ ꯍꯦꯛꯇ ꯇꯨꯁꯤꯟꯈꯤꯔꯝꯃꯤ꯫ ꯃꯗꯨ ꯎꯕꯗ ꯕꯦꯝꯃꯗꯨ ꯇꯍꯥ ꯇꯍꯥ ꯆꯦꯟꯁꯤꯟꯗꯨꯅ, "ꯑꯁ, ꯅꯪꯕꯨ ꯅꯃꯤꯠꯇꯣ ꯀꯥꯏꯗ ꯌꯦꯡꯉꯒ ꯊꯧꯔꯤꯅꯣ?" "ꯑꯁ, ꯑꯣꯟꯊꯣꯛꯅ ꯅꯥꯈ꯭ꯔꯦꯗ꯫ ꯅꯪꯁꯨ ꯑꯩꯅ ꯁꯥꯏꯀꯜ ꯊꯧꯔꯤꯉꯩꯁꯤꯗ ꯅꯠꯇ꯭ꯔꯗꯤ ꯀꯧꯔꯛꯄꯒꯤ ꯃꯇꯝ ꯂꯩꯇ꯭ꯔꯕꯣ?" "ꯌꯥꯔꯦꯁꯦ, ꯋꯥ ꯄꯦ ꯄꯦ ꯉꯥꯡ ꯂꯩꯔꯅꯨ, ꯁꯠ ꯍꯧꯒꯠꯂꯣ꯫" ꯅꯨꯄꯥꯗꯨ ꯇꯞꯅ ꯍꯧꯒꯠꯂꯛꯏ, ꯃꯐꯤ ꯃꯔꯣꯜ ꯑꯗꯨ ꯐꯠ ꯐꯠ ꯀꯟꯊꯣꯛꯏ꯫ ꯑꯗꯨꯒꯤ ꯇꯥꯟꯖꯥ ꯑꯗꯨꯗ ꯇꯦꯝꯕꯤꯒ ꯅꯥꯎꯕꯤꯒꯁꯨ ꯆꯪꯁꯤꯜꯂꯛꯏ꯫ ꯅꯨꯄꯥꯗꯨ ꯇꯦꯝꯕꯤꯒ ꯅꯥꯎꯕꯤꯒꯗ ꯍꯥꯏꯐꯦꯠ ꯌꯦꯡꯉꯤ꯫ ꯕꯦꯝꯃ ꯅꯨꯄꯥꯗꯨꯗ ꯌꯦꯡꯂꯒ ꯍꯥꯏ, "ꯉꯥꯏꯈꯣ ꯅꯨꯄꯥ, ꯅꯪꯅ ꯌꯦꯡꯉꯤꯗꯣ ꯀꯅꯥꯗꯅꯣ?" "ꯀꯩꯅꯣ? ꯅꯪꯒꯤ ꯃꯤꯡ ꯈꯨꯀꯧꯗꯨꯕꯨ ꯑꯩꯁꯤꯕꯨ ꯅꯪꯒꯤ ꯅꯨꯄꯥꯔꯣ?" "ꯑꯩꯗꯤ ꯅꯪꯒꯤ ꯅꯃꯤꯡꯁꯨ ꯈꯪꯗꯦ, ꯑꯗꯨꯅ ꯅꯨꯄꯥ ꯍꯥꯏꯅ ꯀꯧꯕꯅꯤ ꯀꯩꯅꯣ?" "ꯑꯗꯣ ꯑꯩꯒꯤ ꯃꯤꯡ ꯌꯥꯏ ꯀꯧꯏ, ꯌꯥꯏ ꯍꯥꯏꯅ ꯀꯧꯔꯣ꯫" "ꯑꯩꯗꯤ ꯑꯗꯨ ꯑꯗꯥ ꯈꯪꯗꯦ, ꯅꯨꯄꯥ ꯍꯥꯏꯅ ꯑꯗꯨꯝ ꯀꯧꯅꯤ꯫ ꯅꯪꯕꯨ ꯁꯣꯅꯣ ꯆꯨꯕ꯭ꯔꯣ?" ꯅꯥꯎꯕꯤꯅ ꯃꯔꯛ ꯊꯠꯂꯒ, "ꯏꯕꯨꯡ, ꯃꯥꯁꯦ ꯃꯀꯣꯛ ꯆꯥꯛꯄꯅꯤ꯫" "ꯆꯦ ꯕꯦꯝꯃ, ꯀꯩ ꯅꯨꯃꯤꯠ ꯅꯪꯅ ꯃꯤꯒꯤ ꯄꯥꯈꯪꯁꯦ ꯁꯨꯝ ꯐꯥꯔꯒ ꯊꯝꯃꯤꯁꯤꯕꯣ? ꯊꯥꯗꯣꯛꯈ꯭ꯔꯣ꯫" "ꯅꯨꯄꯥ, ꯅꯪ ꯑꯩꯉꯣꯟꯗ ꯅꯨꯡꯁꯤ ꯍꯥꯏꯔꯝꯃꯨ, ꯑꯗꯨꯒ ꯆꯠꯈ꯭ꯔꯣ꯫" ꯌꯥꯏꯗꯣ ꯅꯥꯎꯕꯤꯒ ꯇꯦꯝꯕꯤꯒꯗ ꯌꯦꯡꯂꯒ ꯍꯥꯏ, "ꯏꯆꯜ ꯑꯅꯤ, ꯃꯥꯒꯤ ꯃꯃꯤꯡꯁꯦ ꯕꯦꯝꯃ ꯍꯥꯏꯗꯥꯏꯅꯦ?" "ꯍꯥꯏꯕꯅꯦ ꯏꯕꯨꯡ꯫" "ꯑꯗꯨꯗꯤ ꯕꯦꯝꯃ, ꯑꯩ ꯉꯁꯤꯒꯤꯗꯤ ꯆꯠꯂꯒꯦ, ꯍꯌꯦꯡ ꯑꯃꯨꯛ ꯂꯥꯛꯀꯦ꯫" "ꯑꯩꯅ ꯉꯁꯥꯏꯗꯒꯤ ꯀꯩ ꯍꯥꯏꯒꯦ? ꯑꯩꯉꯣꯟꯗ ꯅꯨꯡꯁꯤ ꯍꯥꯏꯔꯝꯃꯨ, ꯑꯗꯨꯒ ꯆꯠꯂꯣ ꯍꯥꯏꯗ꯭ꯔꯕ?" "ꯑꯁ, ꯑꯩꯗꯤꯕꯀꯣ, ꯃꯁꯤꯒꯤ ꯁꯣꯅꯣ ꯆꯨꯕꯤꯁꯦ ꯀꯃꯥꯏ ꯊꯦꯡꯅꯔꯤꯅꯣꯕ?" "ꯌꯥꯔꯦ, ꯁꯠ ꯁꯠ ꯍꯥꯏꯔꯛꯑꯣ, ꯑꯩ ꯇꯥꯗꯣꯏꯒꯤ ꯉꯥꯏꯔꯕꯅꯦ꯫" "ꯑꯩ ꯅꯪꯕꯨ꯫" ꯕꯦꯝꯃꯗꯨ ꯌꯥꯏꯅ ꯃꯉꯣꯟꯗ ꯅꯨꯡꯁꯤ ꯍꯥꯏꯔꯛꯀꯗꯧꯔꯦ ꯈꯜꯂꯨꯕꯗ ꯃꯁꯥꯗꯨ ꯃꯇꯣꯝꯇ ꯏꯀꯥꯏꯕ ꯐꯥꯎꯔꯛꯇꯨꯅ ꯃꯃꯤꯠ ꯑꯅꯤꯗꯨ ꯎꯏꯁꯤꯜꯂꯒ ꯌꯥꯝꯅ ꯍꯔꯥꯎꯅ ꯍꯥꯏꯖꯩ꯫ "ꯍꯥꯏꯔꯛꯀꯗꯧꯔꯦ꯫ ꯑꯁ, ꯑꯩꯗꯤ ꯌꯥꯝ ꯏꯀꯥꯏ꯫ ꯁꯤꯗꯤ ꯀꯃꯥꯏꯅ ꯇꯧꯅꯤ? ꯍꯥꯏꯔꯛꯎ, ꯍꯥꯏꯔꯛꯎ, ꯅꯨꯡꯁꯤ ꯍꯥꯏꯔꯛꯎ꯫" ꯕꯦꯝꯃꯅ ꯑꯗꯨꯝꯅ ꯂꯩꯔꯤꯉꯩꯗ ꯅꯨꯄꯥ ꯑꯗꯨ ꯕꯦꯝꯃꯗ ꯁꯠ ꯌꯦꯡꯉꯤ꯫ ꯇꯦꯝꯕꯤꯅ ꯅꯥꯁꯣꯟꯅꯅ ꯍꯥꯏ, "ꯏꯕꯨꯡ, ꯑꯁꯤꯒꯤ ꯅꯨꯄꯤꯁꯦ ꯁꯣꯅꯣ ꯆꯨꯕꯅꯤ꯫" ꯌꯥꯏꯁꯨ ꯇꯞꯅ ꯍꯥꯏ, "ꯑꯩꯕꯨ ꯍꯥꯏꯔꯗ꯭ꯔꯅꯦ ꯇꯧꯔꯤꯁꯤꯕꯨ?" ꯕꯦꯝꯃꯁꯨ ꯌꯥꯏꯅ ꯅꯨꯡꯁꯤ ꯀꯥꯏꯅ ꯁꯠ ꯍꯥꯏꯔꯛꯇꯕꯗꯨꯗ ꯈꯪꯂꯥꯎ ꯑꯃꯨꯛ ꯂꯥꯎꯔꯒ ꯍꯥꯏꯔꯛꯂꯝꯃꯤ, "ꯑꯁ, ꯁꯠ ꯁꯠ ꯍꯥꯏꯔꯛꯑꯣꯍꯦ!" ꯌꯥꯏꯅ ꯇꯞꯅ ꯍꯥꯏꯔꯛꯂꯝꯃꯤ, "ꯍꯥꯏꯔꯒꯦ꯫ ꯑꯩ ꯅꯪꯕꯨ ꯅꯨꯡꯁꯤꯗꯦ꯫" ꯌꯥꯏꯒꯤ ꯋꯥꯍꯩꯗꯨ ꯇꯥꯕꯗ ꯕꯦꯝꯃ ꯁꯥꯎꯔꯞꯅ, "ꯀꯩꯕ ꯍꯧꯖꯤꯛꯀꯤꯗꯣ?" ꯕꯦꯝꯃꯒꯤ ꯃꯇꯧꯗꯨ ꯎꯕꯗ ꯌꯥꯏ ꯑꯗꯨ ꯃꯤꯀꯨꯞ ꯑꯃꯇ ꯄꯟꯊꯔꯝꯗ ꯁꯥꯏꯀꯜꯗꯨ ꯊꯧꯔꯒ ꯆꯠꯈꯤꯔꯝꯃꯤ꯫ ꯕꯦꯝꯃ ꯁꯥꯎꯅ ꯂꯥꯎꯗꯨꯅ ꯂꯩꯍꯧꯏ꯫ "ꯍꯣ ꯅꯨꯄꯥ, ꯅꯪ ꯑꯩꯒ ꯊꯦꯡꯅꯕ ꯅꯨꯃꯤꯠꯇ ꯑꯩꯅ ꯀꯩꯗꯧꯒꯦ ꯌꯦꯡꯉꯨ!" ꯕꯦꯝꯃ ꯃꯁꯥꯗꯨ ꯄ꯭ꯔꯣꯛ ꯄ꯭ꯔꯣꯛ ꯆꯥꯛꯅ ꯑꯃꯨꯛꯀꯁꯨ ꯍꯥꯏꯖꯩ, "ꯈꯪꯅꯤꯕ ꯅꯪ!" ꯅꯥꯎꯕꯤꯒ ꯇꯦꯝꯕꯤꯒꯅ, "ꯑꯁ, ꯆꯦ ꯕꯦꯝꯃ, ꯌꯥꯔꯦꯕ, ꯌꯨꯝꯗ ꯆꯠꯁꯤ ꯂꯥꯛꯑꯣ꯫" ꯑꯁꯨꯝꯅ ꯅꯨꯃꯤꯠꯇꯨ ꯍꯧꯈꯤꯔꯝꯃꯤ꯫ ꯃꯗꯨꯒꯤ ꯃꯇꯨꯡꯗ ꯆꯌꯣꯜ ꯑꯃ ꯍꯧꯖꯤꯟꯈꯤꯔꯝꯃꯤ꯫ ꯑꯌꯨꯛꯀꯤ ꯃꯇꯝꯅꯤ꯫ ꯁꯅꯥꯔꯩ ꯏꯁꯧ ꯍꯥꯏꯐꯦꯠ ꯂꯥꯡꯅ ꯃꯆꯥꯅꯨꯄꯤꯕꯨ ꯍꯧꯗꯣꯛꯂꯝꯃꯤ꯫ "ꯕꯦꯝꯃ, ꯕꯦꯝꯃ, ꯅꯪꯕꯨ ꯍꯧꯒꯠꯂꯣꯅꯦꯍꯦ꯫ ꯅꯨꯃꯤꯠꯁꯦ ꯑꯥ ꯋꯥꯇꯣꯟ ꯂꯣꯝꯈꯤꯗꯣꯔꯦ꯫ ꯍꯧꯒꯠꯂꯣ ꯍꯥꯏꯕꯅꯤꯅꯦ ꯅꯪꯕꯣ꯫" ꯕꯦꯝꯃ ꯐꯃꯨꯡꯗꯒꯤ ꯐꯨꯛ ꯍꯧꯒꯠꯇꯨꯅ ꯍꯥꯏ, "ꯏꯃꯥ, ꯅꯪ ꯁꯣꯅꯣ ꯆꯨꯔꯕꯣ? ꯅꯣꯡꯉꯥꯟꯗ꯭ꯔꯤꯉꯩꯁꯤꯗ ꯎꯔꯥꯎ ꯊꯔꯥꯎꯔꯤꯗꯨꯕꯣ?" ꯁꯅꯥꯔꯩ ꯃꯆꯥꯅꯨꯄꯤꯒꯤ ꯈꯨꯗꯥꯡ ꯑꯗꯨ ꯇꯥꯞ ꯄꯥꯏꯗꯨꯅ ꯆꯤꯡꯂꯒ ꯃꯄꯥꯟꯗ ꯄꯨꯊꯣꯔꯛꯏ꯫ ꯕꯦꯝꯃꯁꯨ ꯃꯆꯤꯟꯗ ꯍꯥꯏꯔꯤ, "ꯏꯃꯥ, ꯊꯥꯗꯣꯛꯑꯣ ꯍꯥꯏꯕꯅꯦ꯫ ꯀꯩꯅꯣ ꯈꯪꯗꯦ, ꯈꯨꯠꯁꯦ ꯅꯥꯕꯅ ꯂꯣꯏꯔꯦ, ꯊꯥꯗꯣꯛꯑꯣ ꯍꯥꯏꯕ꯫" ꯁꯅꯥꯔꯩ ꯃꯥꯡꯒꯣꯜ ꯑꯗꯨꯗ ꯃꯆꯥꯅꯨꯄꯤꯒꯤ ꯃꯈꯨꯠ ꯑꯗꯨ ꯁꯠ ꯊꯥꯗꯣꯛꯏ, ꯑꯗꯨꯒ, "ꯌꯦꯡꯉꯨꯁꯦ, ꯅꯣꯡꯉꯥꯟꯗ꯭ꯔꯤꯕ꯭ꯔꯥ ꯌꯦꯡꯉꯨ꯫ ꯑꯩꯅ ꯅꯪꯁꯦ ꯌꯥꯝꯅ ꯇꯥꯡꯅ ꯄꯣꯛꯄꯅꯤ ꯍꯥꯏꯗꯨꯅ ꯀꯦꯊꯣꯛ ꯅꯧꯊꯣꯛꯅ ꯌꯣꯛꯄꯁꯦ ꯅꯪ ꯁꯨꯝ ꯍꯦꯟꯖꯤꯜꯂꯛꯀꯗꯧꯔꯦ꯫" ꯕꯦꯝꯃꯁꯨ ꯃꯥꯡꯒꯣꯜꯒꯤ ꯗꯥꯔꯤ ꯑꯗꯨꯗ ꯃꯈꯣꯡ ꯑꯗꯨ ꯌꯥꯟꯊꯔꯒ ꯐꯝꯃꯤ, ꯑꯗꯨꯒ ꯍꯀꯥꯝꯒꯗꯨ ꯍꯥꯏꯐꯦꯠ ꯆꯜꯂꯒ ꯍꯥꯏꯔꯛꯂꯝꯃꯤ, "ꯑꯁ ꯏꯃꯥ, ꯌꯥꯔꯦ, ꯀꯩꯗꯧꯔꯒꯦ ꯈꯔ ꯉꯥꯡꯉꯗꯤ?" "ꯀꯔꯤꯒꯤ ꯌꯥꯕꯅꯣ? ꯅꯈꯥ ꯊꯥꯕ ꯂꯩꯀꯥꯏꯒꯤ ꯅꯅꯥꯎꯅꯨꯄꯤ ꯅꯥꯎꯕꯤꯈꯣꯏ, ꯗꯦꯃꯤꯍꯣꯏ ꯐꯥꯎꯕ ꯉꯁꯥꯏꯅ ꯍꯧꯒꯠꯇꯨꯅ ꯏꯃꯨꯡ ꯃꯥꯡꯒꯣꯜ ꯁꯤꯠ ꯁꯦꯡꯕ ꯂꯣꯏꯅꯈ꯭ꯔꯦ꯫ ꯑꯗꯨꯒ ꯅꯪꯅ ꯍꯧꯖꯤꯛ ꯐꯥꯎꯕ ꯀꯩꯗꯧꯔꯤꯕꯅꯣꯕ ꯍꯥ? ꯀꯩꯗꯧꯔꯤꯒꯦ?" ꯑꯁꯨꯝꯅ ꯅꯨꯃꯤꯠ ꯆꯨꯞꯄ ꯑꯃ ꯃꯆꯥꯗꯨ ꯂꯥꯎꯅꯗꯨꯅ ꯂꯩꯔꯝꯃꯤ꯫ ꯃꯗꯨꯒꯤ ꯅꯣꯡꯉꯥꯜꯂꯒ ꯁꯅꯥꯔꯩꯗꯨ ꯀꯩꯊꯦꯜꯗ ꯆꯠꯈꯤꯔꯝꯃꯤ꯫ ꯕꯦꯝꯃꯁꯨ ꯃꯃꯥ ꯀꯩꯊꯦꯜ ꯆꯠꯈꯤ ꯍꯥꯏꯗꯨꯅ ꯏꯃꯨꯡꯒꯤ ꯊꯕꯛꯁꯤꯡ ꯑꯗꯨ ꯇꯟꯅ ꯇꯟꯅ ꯂꯣꯏꯁꯤꯜꯂꯝꯃꯤ꯫ ꯉꯥꯏꯍꯥꯛꯀꯤ ꯃꯇꯨꯡꯗ ꯆꯥꯛ ꯂꯣꯏꯔꯗꯨꯅ ꯂꯧꯕꯨꯛꯇ ꯀꯨꯝꯈꯤꯕ ꯃꯄꯥ ꯑꯉꯧꯁꯨ ꯀꯧꯈꯠꯂꯨꯔꯒ ꯆꯥꯛ ꯄꯤꯖꯅꯕꯒꯤ ꯇꯧꯔꯤ꯫ ꯃꯗꯨꯒꯤ ꯇꯥꯟꯖꯥ ꯑꯗꯨꯗ ꯅꯨꯄꯥ ꯑꯃ ꯌꯥꯝꯅ ꯐꯤꯡꯅ ꯊꯣꯡꯒꯥꯜꯂꯣꯝꯗꯒꯤ ꯆꯪꯂꯛꯂꯝꯃꯤ꯫ ꯃꯗꯨ ꯎꯕꯗ ꯑꯉꯧꯁꯨ ꯏꯔꯨꯖꯕ ꯀꯥꯔꯛꯄꯒꯤ ꯐꯗꯤ ꯑꯗꯨ ꯐꯧꯗꯣꯛꯂꯝꯂꯒꯦ ꯍꯥꯏꯗꯨꯅ ꯇꯧꯔꯤꯉꯩꯗ ꯆꯪꯂꯛꯂꯤꯕ ꯅꯨꯄꯥ ꯑꯗꯨ ꯎꯔꯝꯃꯤ꯫ ꯅꯨꯄꯥ ꯑꯗꯨ ꯍꯦꯛ ꯌꯧꯁꯤꯜꯂꯛꯄꯒ ꯑꯉꯧꯅ ꯋꯥꯍꯪ ꯍꯪꯕ ꯅꯪꯗ꯭ꯔꯤꯉꯩꯗ ꯁꯠ ꯍꯥꯏꯔꯛꯏ, "ꯇꯥꯗ, ꯏꯇꯩꯃꯗꯨ ꯀꯩꯊꯦꯜꯗ ꯋꯥꯟꯊꯔꯛꯄꯗꯒꯤ ꯃꯌꯥꯝ ꯆꯪꯗꯨꯅ ꯂꯥꯏꯀꯠꯅꯍꯧꯔꯤ꯫" "ꯑꯦ, ꯀꯃꯥꯏꯅ ꯇꯧꯔꯤꯅꯣꯅꯦ ꯏꯕꯨꯡꯉꯣ? ꯇꯥꯗꯒ ꯆꯠꯂꯁꯤ꯫" ꯕꯦꯝꯃꯁꯨ ꯏꯃꯨꯡꯗꯒꯤ ꯆꯦꯟꯊꯣꯔꯛꯏ, ꯑꯗꯨꯒ ꯃꯄꯥꯕꯨ ꯀꯧꯖꯩ꯫ "ꯕꯥꯕꯥ, ꯀꯥꯏꯗꯅꯣ?" ꯑꯉꯧ ꯃꯃꯥꯏꯗꯨ ꯍꯥꯏꯐꯦꯠ ꯂꯩꯁꯤꯜꯂꯛꯇꯨꯅ ꯍꯥꯏꯔꯛꯂꯝꯃꯤ꯫ "ꯕꯦꯝꯃ, ꯅꯃꯥꯗꯣ ꯀꯩꯊꯦꯜꯗ ꯋꯥꯟꯊꯍꯧꯔꯤ ꯍꯥꯏꯅꯤꯍꯦ꯫" ꯕꯦꯝꯃꯁꯨ ꯃꯄꯥꯒꯤ ꯃꯇꯨꯡ ꯏꯟꯅꯗꯨꯅ ꯂꯥꯛꯂꯝꯃꯤ꯫ ꯃꯤꯀꯨꯞ ꯈꯔꯒꯤ ꯃꯇꯨꯡꯗ ꯃꯈꯣꯏꯅ ꯌꯧꯔꯛꯄ ꯃꯇꯝꯗꯗꯤ ꯁꯅꯥꯔꯩꯗꯣ ꯑꯅꯥ ꯂꯥꯌꯦꯡꯁꯪꯗ ꯄꯨꯁꯤꯟꯈ꯭ꯔꯦ ꯍꯥꯏꯅ ꯍꯥꯏꯔꯛꯂꯝꯃꯤ꯫ ꯃꯗꯨꯒꯤ ꯃꯇꯨꯡ ꯇꯥꯔꯛꯄꯗ ꯁꯅꯥꯔꯩꯗꯨ ꯋꯥꯟꯊꯈꯤꯕꯗꯨꯅ ꯃꯔꯝ ꯑꯣꯏꯔꯒ ꯃꯈꯣꯡ ꯃꯈꯨꯠ ꯂꯣꯏꯅ ꯆꯤꯡꯈꯤꯔꯝꯃꯤ꯫ ꯃꯇꯝꯗꯨꯗ ꯕꯦꯝꯃꯗꯤ ꯃꯃꯥꯒꯤ ꯃꯅꯥꯛꯇ ꯆꯥꯛ ꯄꯨꯁꯤꯜꯂꯛꯇꯨꯅ ꯇꯞꯅ ꯍꯥꯏ, "ꯏꯃꯥ, ꯆꯥꯛ ꯈꯔ ꯆꯥꯅꯕ ꯇꯧꯁꯤ꯫" "ꯕꯦꯝꯃ, ꯅꯪꯗꯤ ꯆꯥꯔꯕ꯭ꯔꯣ?" "ꯆꯥꯗ꯭ꯔꯤ ꯏꯃꯥ꯫" "ꯅꯄꯥꯗꯤ ꯆꯥꯈ꯭ꯔꯕ꯭ꯔꯥ?" "ꯆꯥꯗ꯭ꯔꯤ꯫" "ꯕꯦꯝꯃ, ꯅꯄꯥꯁꯦ ꯌꯥꯝ ꯋꯥꯖꯔꯛꯑꯕꯅꯤ꯫ ꯑꯗꯨꯅꯅꯦ, ꯅꯤꯡꯊꯤꯅ ꯁꯦꯕꯥ ꯇꯧꯕꯤꯌꯨꯀꯣ꯫" ꯃꯃꯥꯒꯤ ꯋꯥꯍꯩꯗꯣ ꯇꯥꯕꯗ ꯉꯁꯤꯗꯤ ꯕꯦꯝꯃꯗꯣ ꯃꯕꯨꯛꯅꯤꯡ ꯌꯥꯝꯅ ꯅꯨꯡꯁꯤꯕ ꯐꯥꯎꯔꯛꯇꯨꯅ ꯇꯞꯅ, "ꯏꯃꯥ, ꯑꯩ ꯁꯤꯗꯒꯤꯗꯤ ꯅꯪꯅ ꯍꯥꯏꯕ ꯂꯣꯏꯅ ꯏꯜꯂꯗꯣꯏꯅꯤ꯫ ꯑꯗꯨꯒ ꯏꯃꯥ, ꯅꯪꯁꯨ ꯌꯥꯝ ꯊꯨꯅ ꯅꯥꯕ ꯐꯔꯣ꯫ ꯏꯃꯥꯅ ꯁꯨꯃꯥꯏꯅ ꯁꯨꯝ ꯅꯥꯗꯨꯅ ꯂꯩꯕꯁꯦ ꯑꯩ ꯌꯥꯝ ꯅꯨꯡꯉꯥꯏꯇꯤꯌꯦ ꯏꯃꯥ꯫" ꯁꯅꯥꯔꯩꯁꯨ ꯃꯆꯥꯅꯨꯄꯤꯅ ꯃꯤꯠꯂꯨꯗꯒꯤ ꯄꯤꯔꯥꯡ ꯏꯍꯧꯅ ꯍꯥꯏꯔꯤꯕ ꯋꯥꯍꯩꯗꯨ ꯇꯥꯕꯗ ꯇꯞꯅ ꯈꯨꯝꯃꯤ, "ꯐꯔꯗꯕꯅꯤ꯫ ꯏꯃꯥ ꯀꯨꯏꯅ ꯅꯥꯕ ꯌꯥꯗꯦ꯫ ꯏꯃꯥꯁꯦ, ꯏꯃꯥꯅ ꯍꯤꯡꯂꯤꯕꯁꯦ ꯏꯆꯥꯒꯤꯅꯤ꯫ ꯑꯩꯅ ꯅꯥꯗꯨꯅ ꯂꯩꯔꯕꯗꯤ ꯏꯆꯥꯅ ꯅꯤꯡ ꯊꯨꯡꯂꯔꯣꯏ꯫ ꯏꯃꯥ, ꯉꯁꯤ ꯍꯞꯇꯥ ꯑꯃ ꯍꯦꯜꯂꯛꯑꯦ ꯏꯃꯥꯅ ꯑꯩꯕꯨ ꯌꯥꯍꯧ ꯊꯦꯡꯉꯤ ꯍꯥꯏꯅ ꯍꯦꯛ ꯍꯦꯛ ꯆꯩꯕꯗꯨ ꯆꯩꯈꯤꯗꯕ꯫ ꯑꯩ ꯉꯁꯤꯗꯤ ꯏꯃꯥꯅ ꯆꯩꯕꯗ ꯆꯤꯟ ꯈꯨꯝꯃꯔꯣꯏ꯫ ꯑꯗꯨꯒ ꯃꯇꯨꯡꯗꯁꯨ ꯏꯃꯥꯅ ꯌꯥꯗꯕ ꯊꯕꯛ ꯑꯝꯇ ꯇꯧꯔꯣꯏ꯫ ꯑꯩ ꯂꯥꯟꯖꯔꯦ ꯏꯃꯥ꯫" "ꯑꯉꯥꯎꯕꯤꯁꯤꯗꯤ ꯀꯔꯤꯒꯤ ꯀꯞꯄꯤꯅꯣ? ꯀꯞꯀꯅꯨ꯫ ꯏꯃꯥꯕꯨ ꯅꯪꯒꯤ ꯄꯥꯕꯅ ꯑꯁꯨꯛ ꯀꯟꯅ ꯂꯥꯌꯦꯡꯂꯤꯕꯁꯤꯗꯤ꯫" ꯕꯦꯝꯃ ꯀꯞꯂꯤ ꯀꯞꯂꯤ ꯇꯧꯅ ꯃꯈꯥ ꯇꯥꯔꯛꯂꯝꯃꯤ꯫ "ꯏꯃꯥ, ꯑꯩ ꯉꯁꯤꯗꯤ ꯏꯃꯥꯕꯨ ꯌꯥꯝ ꯅꯨꯡꯁꯤꯕ ꯐꯥꯎꯏ꯫ ꯏꯃꯥꯅ ꯀꯜꯂꯤꯉꯩ ꯃꯇꯝꯗꯗꯤ ꯏꯃꯥ, ꯅꯪꯒꯤ ꯊꯧꯗꯥꯡꯁꯦ ꯀꯌꯥꯝ ꯆꯥꯎꯏ ꯍꯥꯏꯕ ꯅꯆꯥꯅ ꯈꯪꯂꯨꯗ꯭ꯔꯦ꯫ ꯑꯗꯨꯕꯨ ꯍꯧꯖꯤꯛ ꯏꯃꯥꯅ ꯁꯣꯟꯗꯨꯅ ꯂꯩꯈ꯭ꯔꯕ ꯃꯇꯝ ꯑꯁꯤꯗꯗꯤ ꯅꯪꯒꯤ ꯊꯧꯗꯥꯡ ꯑꯁꯦ ꯀꯌꯥꯗ ꯆꯥꯎꯔꯝꯂꯤꯕ꯫ ꯅꯪ ꯅꯥꯕ ꯐꯔꯣ ꯏꯃꯥ꯫ ꯏꯃꯥꯅ ꯁꯨꯝ ꯅꯥꯗꯨꯅ ꯂꯩꯕꯁꯦ ꯏꯃꯨꯡꯁꯦ ꯏꯆꯤꯛ ꯆꯤꯛꯏ꯫" ꯑꯁꯨꯝꯅ ꯉꯁꯤ ꯈꯛꯇꯗ ꯕꯦꯝꯃꯗꯨ ꯋꯥꯈꯜ ꯇꯥꯔꯛꯄꯒꯨꯝ ꯇꯧꯔꯛꯂꯝꯃꯤ꯫ ꯃꯗꯨꯒꯤ ꯃꯇꯨꯡ ꯇꯥꯔꯛꯄꯗ ꯁꯅꯥꯔꯩꯁꯨ ꯃꯄꯨꯔꯣꯏꯕꯅ ꯐꯅꯅꯕ ꯂꯥꯌꯦꯡꯖꯔꯝꯃꯤ꯫ ꯑꯗꯨꯅ ꯁꯅꯥꯔꯩ ꯅꯣꯡꯃ ꯅꯣꯡꯃꯒꯤ ꯇꯞꯅ ꯇꯞꯅ ꯅꯥꯕ ꯐꯔꯛꯂꯝꯃꯤ꯫ ꯑꯗꯨꯒ ꯕꯦꯝꯃꯁꯨ ꯃꯍꯧꯁꯥꯒꯤ ꯕꯦꯝꯃꯗꯨ ꯑꯣꯏꯗ꯭ꯔꯦ꯫ ꯒ꯭ꯌꯥꯟ ꯐꯅ ꯌꯥꯝꯗꯤ ꯇꯥꯔꯦ꯫ ꯅꯨꯃꯤꯗꯥꯡꯋꯥꯏꯒꯤ ꯃꯇꯝꯅꯤ꯫ ꯕꯦꯝꯃꯗꯨ ꯂꯩꯀꯥꯏꯒꯤ ꯄꯨꯈ꯭ꯔꯤ ꯑꯆꯧꯕ ꯑꯗꯨꯗ ꯏꯁꯤꯡ ꯁꯣꯛꯄ ꯀꯨꯝꯂꯛꯂꯝꯃꯤ꯫ ꯑꯗꯨꯒ ꯌꯥꯏꯁꯨ ꯅꯨꯃꯤꯠ ꯈꯨꯗꯤꯡꯒꯤ ꯑꯉꯥꯡꯁꯤꯡꯕꯨ ꯂꯥꯏꯔꯤꯛ ꯇꯥꯛꯄꯤꯕ ꯍꯦꯛ ꯍꯦꯛ ꯆꯠꯄꯅꯤ꯫ ꯑꯗꯨꯅ ꯉꯁꯤꯁꯨ ꯅꯨꯃꯤꯗꯥꯡꯋꯥꯏꯒꯤ ꯃꯇꯝꯗꯨꯗ ꯃꯌꯨꯝꯂꯣꯝꯗ ꯍꯜꯂꯛꯄꯒꯤ ꯂꯝꯕꯤꯗ ꯃꯈꯣꯏ ꯑꯅꯤ ꯍꯦꯛ ꯊꯦꯡꯅꯔꯦ꯫ ꯕꯦꯝꯃꯗꯣ ꯉꯁꯤꯗꯤ ꯌꯥꯏꯕꯨ ꯎꯕꯗ ꯇꯞꯅ ꯀꯧꯏ, "ꯅꯨꯄꯥ, ꯑꯝꯇ ꯉꯥꯏꯈꯣꯕ꯫" ꯌꯥꯏ ꯃꯊꯟꯇ ꯍꯥꯏꯖꯩ, "ꯃꯁꯤ ꯅꯨꯄꯤꯁꯦ ꯁꯣꯅꯣ ꯆꯨꯕ꯭ꯔꯥ ꯈꯪꯗꯦ꯫ ꯃꯥꯅ ꯑꯩꯉꯣꯟꯗ ꯅꯨꯄꯥ ꯍꯥꯏꯅ ꯀꯧꯔꯤꯁꯦ ꯑꯇꯣꯞꯄ ꯃꯤꯅꯒ ꯇꯥꯔꯗꯤ ꯏꯇꯩ ꯏꯅꯥꯎꯒ ꯃꯥꯜꯂꯅꯤ ꯍꯥꯏꯕꯅꯤꯗ꯫" ꯕꯦꯝꯃ ꯇꯞꯅ ꯆꯪꯁꯤꯜꯂꯛꯏ, ꯑꯗꯨꯒ, "ꯅꯨꯄꯥ, ꯑꯩꯁꯦ ꯃꯇꯝ ꯈꯔꯗꯤ ꯌꯥꯝ ꯉꯥꯎꯔꯨꯔꯦ꯫ ꯑꯗꯨꯅ ꯑꯩꯅ ꯉꯥꯎꯔꯤꯉꯩ ꯃꯇꯝ ꯈꯔꯗꯨꯗ ꯅꯪꯉꯣꯟꯗ ꯃꯊꯣꯡ ꯃꯔꯝ ꯈꯪꯗꯕ ꯋꯥ ꯃꯌꯥꯝ ꯑꯃ ꯍꯥꯏꯈ꯭ꯔꯦ꯫ ꯑꯗꯣ ꯅꯪ ꯑꯩꯕꯨ ꯁꯥꯎꯒꯅꯨꯀꯣ꯫" ꯌꯥꯏ ꯃꯥꯅ ꯈꯜꯂꯨꯔꯤꯕꯗꯨꯒ ꯈꯔ ꯈꯦꯠꯅꯕꯗꯨꯗ ꯇꯞꯅ ꯄꯥꯎꯈꯨꯝꯂꯛꯏ, "ꯁꯥꯎꯗꯦꯗ꯫ ꯑꯗꯣ ꯅꯪꯕꯨ ꯏꯁꯤꯡ ꯁꯣꯛꯀꯦ ꯍꯥꯏꯔꯣ?" "ꯎꯝ꯫" "ꯑꯗꯨꯗꯤ ꯑꯩ ꯆꯠꯂꯒꯦꯀꯣ꯫ ꯅꯪꯁꯨ ꯀꯩꯝꯇ ꯈꯟꯒꯅꯨꯀꯣ꯫ ꯑꯩꯁꯨ ꯀꯩꯝꯇ ꯈꯟꯗꯦꯕ꯫" ꯑꯁꯨꯝꯅ ꯑꯅꯤꯗꯣ ꯑꯃꯨꯛ ꯃꯌꯨꯝ ꯃꯌꯨꯝꯗ ꯆꯪꯅꯈꯤꯔꯝꯃꯤ꯫ ꯉꯁꯤꯗꯤ ꯌꯥꯏꯗꯨ ꯃꯌꯨꯝ ꯌꯧꯔꯛꯂꯒ ꯅꯍꯥꯟꯈꯩ ꯑꯃꯨꯛꯇ ꯈꯟꯗꯕ ꯋꯥꯈꯜ ꯑꯃ ꯈꯜꯂꯛꯄꯒꯨꯝ ꯃꯁꯥꯗꯨ ꯂꯩꯇꯥꯐꯝ ꯈꯪꯗꯕ ꯏꯍꯨꯜ ꯑꯃ ꯍꯨꯜꯂꯛꯄꯒꯨꯝꯁꯨ ꯇꯧꯔꯝꯃꯤ꯫ ꯑꯗꯨꯒ ꯃꯃꯤꯠꯇꯁꯨ ꯕꯦꯝꯃꯕꯨ ꯎꯔꯛꯂꯝꯃꯤ꯫ ꯃꯗꯨꯒꯤ ꯅꯣꯡ ꯍꯦꯛ ꯉꯥꯟꯕꯒ ꯉꯁꯤꯗꯤ ꯌꯥꯏꯗꯨ ꯉꯟꯇꯥ ꯍꯧꯒꯠꯇꯨꯅ ꯃꯆꯤꯟ ꯃꯌꯥ ꯁꯦꯡꯗꯣꯛꯂꯒ ꯃꯃꯥꯒꯤ ꯃꯇꯦꯡ ꯈꯔ ꯄꯥꯡꯂꯝꯂꯕ ꯃꯇꯨꯡꯗ ꯃꯥꯒꯤ ꯁꯥꯏꯀꯜꯗꯨ ꯊꯧꯗꯨꯅ ꯊꯣꯛꯈ꯭ꯔꯦ꯫ ꯑꯗꯨꯒ ꯃꯥꯗꯤ ꯕꯦꯝꯃꯈꯣꯏꯒꯤ ꯊꯣꯡꯒꯥꯜ ꯑꯗꯨꯋꯥꯏꯗ ꯑꯗꯨꯝ ꯂꯩꯔꯝꯃꯤ꯫ ꯉꯥꯏꯍꯥꯛꯀꯤ ꯃꯇꯨꯡꯗ ꯅꯥꯎꯕꯤꯗꯨ ꯗꯨꯀꯥꯟꯗꯒꯤ ꯄꯣꯠ-ꯆꯩ ꯂꯩꯕ ꯊꯣꯔꯛꯂꯝꯃꯤ꯫ ꯌꯥꯏ ꯁꯠ ꯆꯪꯁꯤꯟꯗꯨꯅ ꯍꯥꯏ, "ꯑꯦ, ꯅꯥꯎꯕꯤ, ꯑꯝꯇ ꯉꯥꯏꯈꯣꯅꯦ꯫" "ꯀꯩ ꯍꯥꯏꯒꯦ ꯏꯕꯨꯡ?" ꯅꯣꯏꯒꯤ ꯅꯆꯦ ꯕꯦꯝꯃꯗꯣ ꯑꯝꯇ ꯀꯧꯊꯣꯛꯄꯤꯔꯝꯒꯦꯔꯥ?" ꯅꯥꯎꯕꯤ ꯅꯣꯛꯐꯦꯠ ꯇꯧꯅ, "ꯍꯣꯏ ꯏꯕꯨꯡ, ꯑꯩ ꯀꯧꯊꯣꯛꯎꯒꯦ꯫" ꯅꯥꯎꯕꯤꯗꯨ ꯆꯪꯈ꯭ꯔꯦ, ꯑꯗꯨꯒ ꯕꯦꯝꯃꯒ ꯃꯥꯒ ꯄꯨꯟꯅ ꯊꯣꯛꯃꯤꯟꯅꯔꯛꯏ꯫ ꯌꯥꯏꯁꯨ ꯈꯔ ꯆꯪꯁꯤꯜꯂꯛꯇꯨꯅ ꯇꯞꯅ, "ꯑꯩ ꯋꯥ ꯑꯝꯇ ꯍꯥꯏꯒꯦ ꯇꯧꯕꯅꯤ꯫" ꯅꯥꯎꯕꯤꯅ ꯃꯔꯛ ꯊꯠꯂꯒ, "ꯑꯗꯨꯗꯤ ꯏꯕꯨꯡ, ꯑꯩ ꯗꯨꯀꯥꯟ ꯆꯠꯂꯨꯈꯤꯒꯦꯀꯣ꯫" "ꯍꯣꯏ, ꯍꯣꯏ, ꯆꯠꯂꯨꯔꯣ꯫ ꯀꯩ ꯂꯩꯒꯦ?" "ꯀꯩꯅꯣꯅꯦ, ꯅꯣꯡꯃ ꯅꯪꯅ ꯅꯨꯡꯁꯤ ꯍꯥꯏꯌꯨ ꯍꯥꯏꯕꯗꯣ, ꯑꯗꯨꯗꯣ ꯑꯩ ꯉꯁꯤꯗꯤ ꯍꯥꯏꯔꯨꯔꯒꯦꯅ ꯂꯥꯛꯏꯅꯦ꯫" ꯕꯦꯝꯃ ꯌꯥꯏꯒꯤ ꯋꯥꯍꯩꯗꯣ ꯇꯥꯕꯗ ꯍꯔꯥꯎꯃꯟꯈꯤꯗꯨꯅ, "ꯑꯁꯦꯡꯕꯒꯤꯔꯣ?" "ꯍꯥꯏꯔꯛꯑꯒꯦ꯫" ꯕꯦꯝꯃ ꯅꯣꯛꯃꯤ ꯅꯣꯛꯃꯤ ꯇꯧꯗꯨꯅ, "ꯍꯥꯏꯔꯛꯑꯣ꯫" ꯌꯥꯏꯁꯨ ꯈꯣꯟꯖꯦꯜꯒꯗꯨ ꯈꯔ ꯈꯖꯤꯛ ꯈꯧꯗꯦꯝꯂꯒ ꯇꯞꯅ ꯍꯥꯏꯔꯛꯂꯝꯃꯤ꯫ "ꯑꯩ ꯅꯪꯕꯨ ꯌꯥꯝ ꯅꯨꯡꯁꯤꯌꯦ, ꯕꯦꯝꯃ꯫" ꯕꯦꯝꯃꯗꯣ ꯍꯔꯥꯎꯕꯣꯏ ꯀꯩꯕꯣꯏ ꯇꯧꯔꯒ, "ꯅꯨꯄꯥ, ꯅꯪꯁꯦ ꯈꯨꯅꯨꯡꯁꯤꯃ꯫ ꯑꯗꯨꯗꯤ ꯅꯪꯅ ꯑꯩꯉꯣꯟꯗ ꯅꯨꯄꯥ ꯅꯨꯄꯥ ꯍꯥꯏꯅ ꯍꯦꯛ ꯍꯦꯛ ꯀꯧꯕꯗꯣ ꯑꯁꯦꯡꯕꯒꯤ ꯏꯇꯩ ꯏꯅꯥꯎ ꯑꯣꯏꯔꯁꯦ꯫ ꯑꯗꯨꯅ ꯉꯁꯤ ꯏꯕꯥꯅꯤ ꯆꯦꯜꯂꯁꯦ꯫" ꯅꯨꯃꯤꯠꯇꯨꯗ ꯌꯥꯏꯒ ꯕꯦꯝꯃꯒ ꯑꯅꯤꯗꯨ ꯆꯦꯟꯈꯤꯔꯝꯃꯤ꯫ ꯃꯗꯨꯒꯤ ꯃꯇꯨꯡ ꯇꯥꯔꯛꯄꯗ ꯅꯥꯀꯜ ꯑꯅꯤꯃꯛꯀꯤ ꯑꯍꯜ ꯂꯃꯟꯁꯤꯡ ꯌꯥꯅꯔꯗꯨꯅ ꯌꯥꯏꯒ ꯕꯦꯝꯃꯒꯕꯨ ꯂꯨꯍꯣꯡꯕꯤꯔꯝꯃꯤ꯫ ꯑꯗꯨꯒ ꯕꯦꯝꯃꯒꯤ ꯃꯃꯥ ꯁꯅꯥꯔꯩꯁꯨ ꯃꯆꯥꯅꯨꯄꯤꯅ ꯃꯌꯨꯝ ꯄꯥꯟꯈꯤꯕ ꯑꯁꯤꯗ ꯇꯁꯦꯡꯅ ꯅꯨꯡꯉꯥꯏꯕ ꯐꯥꯎꯏ꯫ ꯃꯔꯝꯗꯤ ꯃꯆꯥꯅꯨꯄꯤ ꯕꯦꯝꯃꯁꯤ ꯍꯦꯛ ꯍꯧꯔꯛꯄꯗꯒꯤ ꯂꯩꯁꯥꯕꯤ ꯃꯄꯨꯡ ꯐꯥꯔꯕ ꯐꯥꯎꯕꯗ ꯃꯊꯣꯡ ꯆꯥꯕ ꯊꯕꯛ ꯑꯃꯠꯇ ꯇꯧꯔꯛꯇꯕꯅꯤ꯫ ꯑꯗꯨꯅ ꯃꯤꯅ ꯀꯩ ꯀꯩꯅꯣ ꯄꯪꯍꯥꯏꯗ ꯍꯥꯏꯕꯗꯨꯗ ꯃꯌꯨꯝ ꯄꯥꯟꯕ ꯈꯪꯂꯔꯣꯏꯗ꯭ꯔꯥ ꯍꯥꯏꯅ ꯈꯜꯂꯨꯕꯅꯤ꯫ ꯑꯗꯨꯕꯨ ꯁꯅꯥꯔꯩꯗꯣ ꯑꯃꯨꯛꯁꯨ ꯈꯟꯊꯔꯨꯕ ꯃꯤꯀꯨꯞꯇ ꯃꯆꯥꯕꯨ ꯅꯤꯡꯁꯤꯡꯗꯨꯅ ꯀꯞꯄ ꯅꯨꯃꯤꯠꯁꯨ ꯌꯥꯎꯔꯤꯕꯅꯤ꯫ ꯑꯁꯨꯝꯅ ꯊꯥ ꯑꯃ ꯍꯧꯖꯤꯟꯈꯤꯗꯨꯅ ꯉꯁꯤꯗꯤ ꯕꯦꯝꯃꯁꯨ ꯃꯅꯦꯝꯕꯣꯛꯀ ꯂꯣꯏꯅꯅ ꯃꯄꯥꯝꯗ ꯂꯥꯛꯂꯝꯃꯤ꯫ ꯑꯗꯨꯒ ꯆꯥꯛ ꯇꯣꯛꯂꯕ ꯃꯇꯨꯡꯗ ꯁꯅꯥꯔꯩꯗ ꯍꯥꯏ, "ꯏꯅꯝꯃ, ꯏꯆꯥꯅꯨꯄꯤꯁꯦ ꯃꯉꯥꯎ ꯌꯥꯝꯅ ꯊꯤꯕꯅꯤꯀꯣ, ꯅꯈꯨꯠ ꯆꯥꯅ ꯋꯥꯔꯛꯄꯤꯌꯨ꯫" ꯌꯥꯏꯒꯤ ꯃꯃꯥꯅ, "ꯏꯕꯦꯝꯃ, ꯍꯥꯟꯅꯒꯤꯗꯤ ꯈꯪꯗꯦ, ꯍꯧꯖꯤꯛꯇꯤ ꯌꯥꯝ ꯈꯣꯡꯒꯨꯜ ꯇꯥꯏꯅꯦ ꯅꯪꯕꯣ꯫" ꯁꯅꯥꯔꯩ ꯃꯆꯥꯅꯨꯄꯤꯗ ꯇꯞꯅ ꯍꯥꯏ, "ꯕꯦꯝꯃ, ꯃꯇꯝ ꯄꯨꯝꯅꯃꯛꯇ ꯅꯅꯦꯝꯅ ꯌꯥꯅꯕ ꯆꯠꯂꯨꯀꯣ꯫" "ꯍꯣꯏ, ꯏꯃꯥ꯫" ꯉꯥꯏꯍꯥꯛꯀꯤ ꯃꯇꯨꯡꯗ ꯕꯦꯝꯃ ꯃꯌꯨꯝꯗ ꯍꯟꯈꯤꯒꯗꯧꯔꯦ꯫ ꯑꯗꯨꯅ ꯑꯉꯧꯁꯨ ꯃꯥꯡꯒꯣꯜꯗ ꯊꯣꯛꯂꯛꯏ꯫ ꯕꯦꯝꯃ ꯃꯄꯥꯒꯤ ꯃꯅꯥꯛꯇ ꯆꯪꯁꯤꯟꯗꯨꯅ ꯍꯥꯏ, "ꯕꯥꯕꯥ, ꯑꯩ ꯆꯠꯂꯨꯈꯤꯒꯦꯀꯣ꯫" "ꯍꯣꯏ, ꯍꯣꯏ꯫ ꯅꯀꯣꯛ ꯐꯥꯎꯕ ꯆꯤꯛꯇꯅ ꯅꯨꯡꯉꯥꯏꯅ ꯄꯥꯜꯂꯨꯀꯣ, ꯏꯄꯥꯒꯤ ꯊꯣꯏꯕꯤ꯫" "ꯍꯣꯏ, ꯕꯥꯕꯥ꯫" ꯁꯅꯥꯔꯩ ꯃꯆꯥꯅꯨꯄꯤꯕꯨ ꯊꯣꯡꯒꯥꯜ ꯐꯥꯎꯕ ꯊꯤꯟꯗꯣꯔꯛꯂꯝꯃꯤ꯫ "ꯏꯃꯥ, ꯑꯗꯨꯗꯤ ꯑꯩ ꯑꯃꯨꯛ ꯆꯠꯂꯒꯦꯀꯣ꯫" "ꯍꯣꯏ, ꯍꯣꯏ, ꯍꯣꯏ꯫" ꯑꯁꯨꯝꯅ ꯕꯦꯝꯃꯁꯨ ꯅꯨꯄꯥ ꯃꯌꯨꯝꯗ ꯃꯅꯦꯝꯒ ꯃꯄꯨꯔꯣꯏꯕꯒꯅ ꯌꯥꯝꯅ ꯂꯨꯅ ꯆꯥꯟꯅ ꯇꯧꯕꯤꯗꯨꯅ ꯅꯨꯡꯉꯥꯏꯅ ꯄꯥꯟꯈꯤꯔꯝꯃꯤ꯫ ꯑꯗꯨꯒ ꯁꯣꯝꯗꯅ ꯁꯅꯥꯔꯩ ꯃꯇꯩ ꯃꯅꯥꯎꯁꯨ ꯃꯊꯣꯡ ꯆꯥꯗꯕꯤ ꯃꯆꯥꯅꯨꯄꯤꯅ ꯋꯥꯈꯜ ꯇꯥꯔꯛꯇꯨꯅ ꯃꯌꯨꯝ ꯃꯀꯩ ꯄꯥꯟꯈ꯭ꯔꯕꯗ ꯍꯥꯏꯅꯤꯡꯉꯥꯏ ꯂꯩꯇꯅ ꯍꯔꯥꯎꯖꯔꯝꯃꯤ꯫ ꯑꯁꯨꯝꯅ ꯅꯥꯀꯜ ꯑꯅꯤꯃꯛꯀꯤ ꯏꯃꯨꯡ ꯑꯅꯤ ꯑꯗꯨ ꯌꯥꯝꯅ ꯅꯨꯡꯁꯤ ꯆꯥꯟꯅꯅ ꯄꯥꯟꯈꯤꯔꯝꯃꯤ꯫